ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯒꯦ꯫ ꯑꯍꯥꯟꯕꯗ ꯍꯨꯏꯌꯦꯟ ꯂꯥꯟꯄꯥꯎꯗꯒꯤ ꯂꯧꯈꯠꯆꯔꯒ, ꯃꯤꯇꯩꯗ ꯂꯥꯟꯗꯥꯕꯗ ꯌꯥꯎꯕ ꯆꯤꯟ ꯀꯨꯀꯤ ꯂꯤꯕꯔꯦꯁꯟ ꯑꯥꯔꯃꯤꯒꯤ ꯃꯊꯛꯇ ꯑꯣꯄꯔꯦꯁꯟ ꯆꯠꯊꯈ꯭ꯔꯦ꯫ UG ꯑꯍꯨꯝ ꯂꯨꯄꯥ 4,86,500, ꯀꯅꯤ ꯀꯤꯂꯣ 2.5, ꯅꯣꯡꯃꯩ ꯃꯔꯤ ꯌꯥꯎꯅ ꯈꯨꯠꯁꯨ ꯈꯨꯠꯂꯥꯏ ꯀꯌꯥꯒ ꯀꯣꯟꯅꯅ ꯐꯥꯔꯦ꯫ ꯆꯍꯤ 3000 ꯍꯦꯟꯕꯒꯤ ꯄꯨꯋꯥꯔꯤꯒ ꯁꯥꯒꯣꯟꯅꯔꯛꯈꯤꯕ ꯃꯅꯤꯄꯨꯔꯒꯤ ꯉꯝꯈꯩꯒꯤ ꯑꯄꯨꯟꯕ ꯁꯛꯇꯝ ꯊꯨꯒꯥꯏꯔꯒ ꯃꯈꯣꯏ ꯈꯛꯇꯒꯤ ꯑꯣꯏꯕ ꯁꯦꯄꯔꯦꯠ ꯑꯦꯗꯃꯤꯅꯤꯁꯇ꯭ꯔꯦꯁꯟ ꯂꯧꯒꯅꯤ ꯍꯥꯏꯕꯒꯤ ꯗꯤꯃꯥꯟ ꯇꯧꯔꯗꯨꯅ ꯃꯦ 3ꯗꯒꯤ ꯑꯇꯝꯅꯅ ꯃꯤꯇꯩꯗ ꯑꯣꯟꯁꯤꯟꯗꯨꯅ ꯇꯝꯊꯤꯔꯕ ꯂꯥꯟ ꯆꯠꯊꯔꯛꯈꯤꯕꯗꯒꯤ ꯃꯤꯌꯥꯝꯅ ꯅꯥꯔꯀꯣ ꯇꯦꯔꯣꯔꯤꯁꯁꯤꯡꯅꯤ ꯍꯥꯏꯗꯨꯅ ꯐꯣꯡꯗꯣꯛꯅꯔꯛꯂꯤꯕ ꯀꯨꯀꯤ ꯐꯨꯔꯨꯞꯅ ꯀꯣꯟꯁꯤꯟꯕ ꯑꯄꯤꯛꯄ ꯀꯥꯡꯂꯨꯞ ꯃꯆꯥ ꯃꯆꯥꯁꯤꯡꯒꯤ ꯃꯅꯨꯡꯗ ꯑꯃ ꯑꯣꯏꯔꯤꯕ ꯆꯤꯟ ꯀꯨꯀꯤ ꯑꯟꯗꯔꯒ꯭ꯔꯥꯎꯟ ꯑꯣꯔꯒꯅꯥꯏꯖꯦꯁꯟ ꯑꯃ ꯑꯣꯏꯗꯨꯅ ꯆꯨꯔꯆꯥꯟꯄꯨꯔ ꯗꯤꯁꯇ꯭ꯔꯤꯛꯇ ꯕꯦꯁ ꯇꯧꯕ ꯆꯤꯟ ꯀꯨꯀꯤ ꯂꯤꯕꯔꯦꯁꯟ ꯑꯥꯔꯃꯤ, CKLAꯒꯤ ꯃꯤꯂꯤꯇꯦꯟꯠꯁꯤꯡꯒꯤ ꯃꯊꯛꯇ 36ꯁꯨꯕ ꯑꯁꯥꯝ ꯔꯥꯏꯐꯜꯁꯅ ꯎꯀꯥꯏ ꯇꯛꯊꯔꯛꯄꯗ ꯃꯥꯂꯦꯝꯒꯤ ꯀꯩꯊꯦꯜꯗ ꯂꯨꯄꯥ ꯂꯥꯈ 1.5 ꯔꯣꯝꯒꯤ ꯃꯃꯜ ꯑꯣꯏꯒꯗꯕ ꯀꯅꯤ ꯀꯤꯂꯣꯒ꯭ꯔꯥꯝ 2.5, ꯁꯦꯜ ꯑꯣꯏꯅ ꯂꯨꯄꯥ 4,86,500 ꯑꯃꯁꯨꯡ ꯇꯦꯂꯦꯁꯀꯣꯞ ꯌꯥꯎꯕ ꯁ꯭ꯅꯥꯏꯄꯔ ꯔꯥꯏꯐꯜ ꯑꯃ, ꯏꯟꯁꯥꯁ ꯔꯥꯏꯐꯜ ꯑꯅꯤ, AK-47 rifle ꯑꯃ ꯑꯃꯁꯨꯡ MQ ꯑꯦꯁꯣꯜꯠ ꯔꯥꯏꯐꯜ ꯑꯃ ꯌꯥꯎꯅ ꯈꯨꯠꯁꯨ ꯈꯨꯠꯂꯥꯏ ꯀꯌꯥ ꯃꯔꯨꯝꯒ ꯀꯣꯟꯅꯅ ꯐꯥꯔꯦ ꯍꯥꯏꯔꯤ꯫ ꯄꯥꯎꯆꯦ ꯑꯁꯤꯅ ꯊꯥꯖꯕ ꯌꯥꯕ ꯃꯐꯝꯗꯒꯤ ꯐꯪꯕ ꯄꯥꯎꯅ ꯍꯥꯏꯕꯗ, ꯉꯔꯥꯡ ꯅꯨꯃꯤꯗꯥꯡ ꯑꯃꯁꯨꯡ ꯉꯁꯤ ꯑꯌꯨꯛꯀꯤ ꯂꯣꯟꯅꯕ ꯑꯍꯤꯡꯗ 36ꯁꯨꯕ ꯑꯁꯥꯝ ꯔꯥꯏꯐꯜꯁꯀꯤ ꯄꯔꯁꯣꯅꯦꯜꯁꯤꯡꯅ ꯆꯨꯔꯆꯥꯟꯄꯨꯔ ꯗꯤꯁꯇ꯭ꯔꯤꯛꯀꯤ ꯃꯅꯨꯡ ꯆꯜꯂꯤꯕ ꯇꯤ ꯈ꯭ꯋꯥꯡꯈꯥꯏ ꯈꯨꯜꯒꯤ ꯃꯐꯝ ꯈꯔꯗ ꯂꯩꯕ CKLAꯒꯤ ꯂꯣꯠꯐꯝꯁꯤꯡꯗ ꯀꯣꯝꯕꯤꯡ ꯑꯣꯄꯔꯦꯁꯟ ꯆꯠꯊꯈꯤ ꯍꯥꯏꯔꯤ꯫ ꯃꯥꯏ ꯄꯥꯛꯅ ꯆꯠꯊꯈꯤꯕ ꯑꯣꯄꯔꯦꯁꯟ ꯑꯁꯤꯗ CKLAꯒꯤ ꯑꯦꯛꯇꯤꯚ ꯀꯥꯗꯔ ꯑꯅꯤ ꯌꯥꯎꯅ ꯃꯤꯑꯣꯏ ꯑꯍꯨꯝ ꯐꯨꯒꯠꯈꯤ꯫ ꯐꯥꯔꯕꯁꯤꯡꯗꯤ ꯆꯨꯔꯆꯥꯟꯄꯨꯔ ꯗꯤꯁꯇ꯭ꯔꯤꯛꯀꯤ L ꯈꯣꯅꯣꯝꯐꯥꯏ ꯈꯨꯜꯗꯒꯤ ꯉꯝꯈꯣꯁꯩ ꯕꯥꯏꯇꯦ, ꯆꯍꯤ 32, ꯑꯄꯣꯛꯄ ꯊꯥꯡꯈꯣꯂꯦꯠ ꯕꯥꯏꯇꯦ, ꯁꯦꯞꯇꯦꯝꯕꯔ ꯏꯪ 2020ꯗꯒꯤ ꯂꯍꯨꯔꯂꯨꯞ ꯑꯁꯤꯒꯤ ꯀꯥꯗꯔ ꯑꯣꯏꯔꯛꯈꯤꯕ, ꯗꯤꯁꯇ꯭ꯔꯤꯛ ꯑꯁꯤꯒꯤ ꯃꯅꯨꯡ ꯆꯟꯕ ꯇꯥꯏꯁꯜꯖꯪ ꯚꯤꯂꯦꯖꯇꯒꯤ ꯂꯨꯟꯃꯤꯡꯊꯥꯡ ꯍꯥꯎꯀꯤꯞ, ꯆꯍꯤ 25, ꯑꯄꯣꯛꯄ ꯖꯪꯈꯨꯉꯥꯝ ꯍꯥꯎꯀꯤꯞ, ꯀꯨꯝꯖꯥ ꯏꯪ 2020ꯗ ꯂꯍꯨꯔꯂꯨꯞ ꯑꯁꯤꯒꯤ ꯀꯥꯗꯔ ꯑꯣꯏꯔꯛꯈꯤꯕ ꯑꯃꯁꯨꯡ ꯈꯨꯜ ꯑꯁꯤꯃꯛꯇꯗꯒꯤ ꯃꯁꯥꯒꯤ ꯆꯍꯤ 26ꯔꯣꯝ ꯁꯨꯔꯕ ꯁꯣꯃꯤꯟꯊꯥꯡ ꯈꯣꯡꯁꯥꯏ, ꯑꯄꯣꯛꯄ ꯁꯩꯀꯥꯝ ꯈꯣꯡꯁꯥꯏꯅꯤ ꯍꯥꯏꯔꯤ꯫ ꯃꯈꯣꯏ ꯑꯍꯨꯝ ꯐꯒꯠꯈꯤꯕꯒ ꯂꯣꯏꯅꯅ ꯃꯈꯣꯏꯗꯒꯤ ꯔꯤꯀꯣꯚꯔ ꯇꯧꯈꯤꯕ ꯄꯣꯠꯂꯝꯁꯤꯡꯒꯤ ꯃꯅꯨꯡꯗ ꯀꯥꯅꯤ ꯑꯃꯁꯨꯡ ꯅꯣꯡꯃꯩ ꯃꯔꯤ ꯑꯁꯤꯒꯤ ꯃꯊꯛꯇ AK ꯔꯥꯏꯐꯜꯁꯀꯤ ꯃꯦꯒꯥꯖꯤꯟ ꯑꯅꯤ, 5.54 mmꯒꯤ ꯏꯟꯁꯥꯁ ꯔꯥꯏꯐꯜꯒꯤ ꯃꯦꯒꯥꯖꯤꯟ ꯑꯃ, M16 ꯔꯥꯏꯐꯜꯁꯀꯤ ꯃꯦꯒꯥꯖꯤꯟ ꯑꯃ, ꯁ꯭ꯅꯥꯏꯄꯔ ꯔꯥꯏꯐꯜꯒꯤ ꯃꯦꯒꯥꯖꯤꯟ ꯑꯃ, 7.62 mmꯒꯤ ꯕꯣꯔ ꯑꯦꯃꯨꯅꯤꯁꯟ 48, 5.57 mm ꯏꯟꯁꯥꯁ ꯔꯥꯏꯐꯜꯒꯤ ꯕꯣꯜ ꯑꯦꯃꯨꯅꯤꯁꯟ 57, 7.62 mm ꯁ꯭ꯅꯥꯏꯄꯔ ꯔꯥꯏꯐꯜꯒꯤ ꯕꯣꯜ ꯑꯦꯃꯨꯅꯤꯁꯟ ꯃꯔꯤ, ꯕꯥꯏꯅꯣꯀꯨꯂꯔ ꯑꯃ, ꯋꯦꯌꯔꯂꯦꯁ ꯁꯦꯠꯀꯤ ꯆꯥꯔꯖꯔ ꯑꯃ, ꯋꯦꯌꯔꯂꯦꯁ ꯁꯦꯠ ꯃꯔꯤ, ꯃ꯭ꯌꯥꯟꯃꯥꯔꯒꯤ ꯊꯥꯡꯁꯥꯡ ꯑꯃ, ꯈꯨꯀ꯭ꯔꯤ ꯑꯃ, ꯑꯥꯙꯥꯔ ꯀꯥꯔꯗ ꯑꯍꯨꯝ, ꯄꯥꯟ ꯀꯥꯔꯗ ꯑꯃ, ꯃꯅꯤ ꯕꯦꯒ ꯑꯃ, ꯔꯦꯗꯃꯤ 10Aꯒꯤ ꯃꯣꯕꯥꯏꯜ ꯐꯣꯟ ꯑꯃ, ꯒꯥꯔꯤꯒꯤ ꯔꯦꯖꯤꯁꯇ꯭ꯔꯦꯁꯟ ꯀꯥꯔꯗꯅꯤ ꯍꯥꯏꯔꯤ꯫ ꯄꯥꯎꯁꯤꯅ ꯃꯈꯥ ꯇꯥꯅ ꯍꯥꯏꯕꯗ, ꯐꯥꯔꯕ ꯃꯈꯣꯏ ꯑꯍꯨꯝ ꯑꯃꯁꯨꯡ ꯃꯈꯣꯏꯗꯒꯤ ꯔꯤꯀꯣꯚꯔ ꯇꯧꯔꯛꯈꯤꯕ ꯌꯥꯝꯂꯕ ꯁꯦꯟꯐꯝ ꯑꯃꯁꯨꯡ ꯀꯥꯅꯤꯁꯤꯡ ꯑꯁꯤꯒ ꯀꯣꯟꯅꯅ ꯅꯣꯡꯃꯩꯁꯤꯡ, ꯅꯣꯡꯃꯩ ꯃꯔꯨ, ꯋꯦꯌꯔꯂꯦꯁ ꯁꯦꯠ ꯑꯃꯁꯨꯡ ꯑꯇꯩ ꯄꯣꯠꯂꯝꯁꯤꯡ ꯑꯁꯤ ꯃꯔꯤ ꯂꯩꯅꯕ ꯄꯨꯂꯤꯁ ꯁ꯭ꯇꯦꯁꯟꯗ ꯈꯨꯠꯁꯤꯟꯅꯗꯨꯅ ꯃꯈꯣꯏꯒꯤ ꯃꯊꯛꯇ ꯂꯣꯒꯤ ꯃꯇꯨꯡ ꯏꯟꯅ ꯂꯧꯈꯠꯐꯝ ꯊꯣꯛꯄ ꯊꯕꯛꯁꯤꯡ ꯂꯧꯈꯠꯅꯕ ꯑꯁꯥꯝ ꯔꯥꯏꯐꯜꯁꯀꯤ ꯃꯥꯏꯀꯩꯗꯒꯤ ꯊꯧꯔꯥꯡ ꯇꯧꯔꯦ ꯍꯥꯏꯔꯤ ꯍꯥꯏꯅꯁꯨ ꯄꯥꯎꯁꯤꯗ ꯄꯜꯂꯤ꯫ ꯑꯗꯨꯃꯥꯏꯅꯃꯛ ꯑꯣꯄꯔꯦꯁꯟ ꯑꯁꯤꯒ ꯃꯔꯤ ꯂꯩꯅꯅ ꯑꯁꯥꯝ ꯔꯥꯏꯐꯜꯁ ꯅꯠꯇ꯭ꯔꯒꯅ ꯃꯅꯤꯄꯨꯔ ꯄꯨꯂꯤꯁ ꯀꯟꯇ꯭ꯔꯣꯜ ꯔꯨꯝꯗꯒꯤ ꯑꯣꯐꯤꯁꯤꯌꯦꯜ ꯑꯣꯏꯕ ꯆꯦꯔꯣꯜꯁꯤꯡꯗꯤ ꯊꯣꯛꯂꯛꯈꯤꯗ꯭ꯔꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯗ꯭ꯔꯒ ꯀꯦꯁꯇ ꯆꯦꯟꯅꯕ ꯀꯨꯀꯤ ꯑꯃ ꯕꯦꯜ ꯂꯧꯕꯗ ꯂꯩꯉꯥꯛꯀꯤ ꯑꯦꯝꯄ꯭ꯂꯣꯌꯤ ꯁꯥꯗꯨꯅ ꯁꯤꯀ꯭ꯌꯨꯔꯤꯇꯤ ꯄꯤꯔꯝꯕ ꯃꯤꯇꯩ ꯄꯥꯉꯜ ꯑꯅꯤ ꯐꯥꯔꯦ꯫ ꯃꯃꯥꯡ ꯆꯍꯤ ꯏꯪ 2022ꯒꯤ ꯗꯤꯁꯦꯝꯕꯔ ꯊꯥꯗ ꯃꯣꯔꯦ PSꯅ ꯏꯂꯤꯒꯦꯜ ꯗ꯭ꯔꯒꯁꯤꯡꯒ ꯀꯣꯟꯅꯅ ꯐꯥꯈꯤꯕ ꯀꯨꯀꯤ ꯅꯨꯄꯥ ꯑꯃꯕꯨ ꯃꯔꯤ ꯂꯩꯅꯕ ꯀꯣꯔꯠꯇꯒꯤ ꯕꯦꯜ ꯂꯧꯕꯗ ꯂꯩꯉꯥꯛꯀꯤ ꯑꯦꯝꯄ꯭ꯂꯣꯌꯤꯁꯤꯡ ꯁꯥꯗꯨꯅ ꯁꯦꯝꯖꯤꯟ ꯁꯥꯖꯤꯟꯕ ꯗꯣꯀꯨꯃꯦꯟꯠꯁꯤꯡ ꯀꯣꯔꯠꯇ ꯄꯤꯁꯤꯜꯂꯒ ꯕꯦꯜ ꯕꯣꯟꯗ ꯁꯤꯀ꯭ꯌꯨꯔꯤꯇꯤ ꯑꯣꯏꯔꯝꯕ ꯃꯤꯇꯩ ꯄꯥꯉꯜ ꯑꯅꯤ ꯄꯨꯂꯤꯁꯅ ꯐꯥꯔꯦ꯫ ꯃꯣꯔꯦ PSꯅ ꯏꯂꯤꯒꯦꯜ ꯗ꯭ꯔꯒꯁꯤꯡꯒ ꯀꯣꯟꯅꯅ ꯐꯥꯈꯤꯕ ꯀꯨꯀꯤ ꯅꯨꯄꯥ ꯑꯗꯨꯒꯤ ꯃꯃꯤꯡ ꯂꯦꯠꯈꯣꯁꯣꯟ ꯀꯤꯞꯒꯦꯟ ꯀꯧꯏ꯫ ꯃꯍꯥꯛꯄꯨ ꯀꯦꯁ ꯑꯁꯤꯒ ꯃꯔꯤ ꯂꯩꯅꯅ ꯖꯦꯜꯗ ꯊꯝꯂꯛꯇ꯭ꯔꯤꯉꯩꯒꯤ ꯆꯩꯔꯛꯇ ꯃꯍꯥꯛꯀꯤ ꯃꯥꯏꯀꯩꯗꯒꯤ ꯀꯦꯁ ꯑꯁꯤꯗꯒꯤ ꯕꯦꯜ ꯄꯤꯕꯤꯅꯕ ꯂꯝꯐꯦꯜ ꯀꯣꯔꯠ ꯀꯝꯄ꯭ꯂꯦꯛꯁꯇ ꯂꯩꯔꯤꯕ ꯁ꯭ꯄꯦꯁꯦꯜ ꯀꯣꯔꯠ NDNPS ꯃꯅꯤꯄꯨꯔꯗ ꯄ꯭ꯂꯦꯌꯔ ꯇꯧꯔꯛꯈꯤꯕꯅꯤ꯫ ꯃꯍꯥꯛꯀꯤ ꯄ꯭ꯂꯦꯌꯔ ꯑꯗꯨꯒꯤ ꯃꯇꯨꯡ ꯏꯟꯅ ꯀꯣꯔꯠꯅ ꯕꯦꯜ ꯃꯦꯇꯔ ꯑꯁꯤ ꯈꯟꯅꯅꯕꯒꯤꯗꯃꯛ Criminals Miscellaneous Bail Case Number 159 of 2023 ꯂꯧꯈꯠꯈꯤꯕꯅꯤ꯫ ꯑꯗꯨꯒ ꯕꯦꯜ ꯃꯦꯇꯔ ꯈꯟꯅꯅꯕ ꯀꯦꯁ ꯑꯁꯤꯒꯤ ꯍꯤꯌꯥꯔꯤꯡ ꯆꯠꯊꯔꯕ ꯃꯇꯨꯡꯗ ꯍꯧꯈꯤꯕ ꯖꯨꯂꯥꯏ 21, ꯏꯪ 2023ꯗ ꯀꯣꯔꯠ ꯑꯁꯤꯅ ꯄꯤꯈꯤꯕ ꯑꯣꯔꯗꯔ ꯑꯃꯒꯤ ꯃꯇꯨꯡ ꯏꯟꯅ ꯂꯦꯠꯈꯣꯁꯣꯟ ꯀꯤꯞꯒꯦꯟꯗ ꯗꯤꯐꯣꯜꯠ ꯕꯦꯜ ꯄꯤꯈꯤꯕꯅꯤ꯫ ꯑꯗꯨꯃꯥꯏꯅꯃꯛ ꯏꯂꯤꯒꯦꯜ ꯗ꯭ꯔꯒꯁꯤꯡ ꯐꯒꯠꯄꯒꯤ ꯀꯦꯁꯇ ꯑꯦꯀ꯭ꯌꯨꯁ ꯑꯣꯏꯔꯤꯕ ꯃꯤꯑꯣꯏ ꯑꯁꯤꯕꯨ ꯀꯣꯔꯠꯅ ꯕꯦꯜ ꯄꯤꯔꯕ ꯃꯇꯨꯡꯗ ꯃꯍꯥꯛꯀꯤ ꯕꯦꯜ ꯕꯣꯟꯗ MD ꯔꯁꯤꯗ ꯑꯍꯃꯗ ꯑꯃꯁꯨꯡ MD ꯐꯔꯤꯗ ꯈꯥꯟ ꯀꯧꯕ ꯃꯤꯑꯣꯏ ꯑꯅꯤꯈꯛꯅ ꯃꯈꯣꯏ ꯑꯅꯤꯃꯛ ꯃꯅꯤꯄꯨꯔ ꯂꯩꯉꯥꯛꯀꯤ ꯑꯦꯝꯄ꯭ꯂꯣꯌꯤꯁꯤꯡꯅꯤ ꯍꯥꯏꯗꯨꯅ ꯁꯦꯝꯖꯤꯟ ꯁꯥꯖꯤꯟꯕ ꯗꯣꯀꯨꯃꯦꯟꯠꯁꯤꯡ ꯁꯤꯖꯤꯟꯅꯔꯒ ꯁꯤꯀ꯭ꯌꯨꯔꯤꯇꯤꯁꯤꯡ ꯑꯣꯏꯔꯝꯈꯤꯕꯅꯤ꯫ ꯃꯈꯣꯏ ꯑꯅꯤꯒꯤ ꯃꯅꯨꯡꯗ MD ꯔꯁꯤꯗ ꯑꯍꯃꯗꯅ ꯃꯍꯥꯛ EIN 09 3651ꯒꯤ ꯃꯈꯥꯗ ꯄꯤꯌꯣꯟ ꯑꯣꯏꯅ ꯊꯕꯛ ꯇꯧꯔꯤ ꯍꯥꯏꯔꯒ MD ꯐꯔꯤꯗ ꯈꯥꯟꯅ EIN 043621ꯒꯤ ꯃꯈꯥꯗ ꯗꯤꯄꯨꯇꯤ ꯀꯃꯤꯁꯅꯔ ꯇꯦꯡꯅꯧꯄꯥꯜꯒꯤ ꯑꯣꯐꯤꯁꯇ ꯗ꯭ꯔꯥꯏꯚꯔ ꯑꯣꯏꯕꯅꯤ ꯍꯥꯏꯖꯤꯜꯂꯝꯕꯅꯤ꯫ ꯑꯗꯨꯃꯥꯏꯅꯃꯛ ꯀꯣꯔꯠꯀꯤ ꯃꯥꯏꯀꯩꯗꯒꯤ ꯃꯈꯣꯏ ꯑꯅꯤꯅ ꯂꯩꯈꯣꯠꯆꯣꯟ ꯀꯤꯞꯒꯦꯟꯒꯤ ꯕꯦꯜ ꯕꯣꯟ ꯁꯤꯌꯨꯔꯤꯇꯤ ꯑꯣꯏꯕꯒꯤꯗꯃꯛ ꯀꯣꯔꯠꯇ ꯁꯕꯃꯤꯠ ꯇꯧꯔꯝꯈꯤꯕ ꯑꯥꯏꯗꯦꯟꯇꯤꯇꯤ ꯀꯥꯔꯗ ꯑꯃꯁꯨꯡ ꯁꯦꯂꯔꯤ ꯁ꯭ꯂꯤꯞꯅꯆꯤꯡꯕꯁꯤꯡ ꯀꯣꯔꯠ ꯑꯁꯤꯗꯒꯤ ꯁ꯭ꯇꯥꯐꯁꯤꯡꯅ ꯚꯦꯔꯤꯐꯤꯀꯦꯁꯟ ꯇꯧꯔꯨꯕꯗ ꯑꯔꯥꯟꯕ ꯑꯃꯁꯨꯡ ꯁꯦꯝꯖꯤꯟ ꯁꯥꯖꯤꯟꯕ ꯗꯣꯀꯨꯃꯦꯟꯠꯁꯤꯡ ꯑꯣꯏꯔꯝꯈꯤꯕꯅꯤ ꯍꯥꯏꯔꯤ꯫ ꯀꯣꯔꯠꯅ ꯊꯧꯗꯣꯛ ꯑꯁꯤ ꯊꯦꯡꯅꯔꯛꯄꯗꯒꯤ ꯉꯁꯤ ꯀꯣꯔꯠ ꯑꯁꯤꯒꯤ ꯁꯣꯂꯤꯁꯤꯇꯔ N ꯙꯅꯆꯟꯗ꯭ꯔꯅ ꯀꯝꯄ꯭ꯂꯦꯅꯦꯟꯠ ꯑꯣꯏꯗꯨꯅ ꯃꯈꯣꯏ ꯑꯅꯤꯒꯤ ꯃꯊꯛꯇ ꯂꯝꯐꯦꯜ PSꯀꯤ OCꯗ ꯔꯤꯄꯣꯔꯠ ꯑꯃ ꯐꯥꯏꯜ ꯇꯧꯈꯤꯕꯅꯤ꯫ ꯂꯣꯏꯅꯅ ꯃꯈꯣꯏ ꯑꯅꯤꯅ ꯑꯁꯤꯒꯨꯝꯕ ꯊꯧꯑꯣꯡꯁꯤꯡ ꯆꯠꯊꯔꯝꯕꯒꯤꯗꯃꯛ IPCꯒꯤ ꯁꯦꯛꯁꯟ 465, 468, 471 ꯑꯃꯁꯨꯡ 473ꯒꯤ ꯃꯈꯥꯗ ꯑꯦꯛꯁꯟ ꯂꯧꯈꯠꯄꯤꯌꯨ ꯍꯥꯏꯖꯈꯤꯕꯅꯤ꯫ ꯀꯝꯄ꯭ꯂꯦꯟ ꯑꯁꯤꯒꯤ ꯃꯇꯨꯡ ꯏꯟꯅ ꯃꯈꯣꯏ ꯑꯅꯤ ꯄꯨꯂꯤꯁꯅ ꯐꯥꯔꯒ ꯃꯈꯣꯏꯒꯤ ꯀꯁꯇꯗꯤꯗ ꯊꯝꯈ꯭ꯔꯦ꯫ ꯍꯌꯦꯡ ꯃꯔꯤ ꯂꯩꯅꯕ ꯀꯣꯔꯠꯇ ꯄꯨꯊꯣꯛꯀꯅꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯅꯥꯄꯤ ꯍꯤꯗꯥꯛ ꯀꯥꯞꯁꯤꯟꯗꯨꯅ ꯂꯣꯛꯄ ꯌꯥꯔꯛꯂꯕ ꯂꯧ ꯍꯥꯠꯇꯣꯛꯂꯝꯕꯗ ꯆꯦꯟꯅꯕ ꯃꯤꯑꯣꯏ ꯑꯍꯨꯝ ꯐꯥꯔꯦ꯫ ꯀꯨꯀꯤ ꯃꯤꯂꯤꯇꯦꯟꯠꯁꯤꯡꯅ ꯃꯤꯇꯩꯁꯤꯡꯒꯤ ꯌꯨꯝ ꯀꯩ ꯑꯃꯗꯤ ꯗꯨꯀꯥꯟꯅꯆꯤꯡꯕꯁꯤꯡ ꯃꯩ ꯊꯥꯗꯣꯛꯄ ꯈꯛꯇ ꯅꯠꯇꯅ ꯆꯤꯡꯈꯣꯡ ꯆꯤꯡꯌꯥꯗ ꯂꯩꯕ ꯂꯧꯕꯨꯛꯁꯤꯡꯗ ꯂꯧ ꯎꯕꯗ ꯐꯥꯎꯕ ꯅꯣꯡꯃꯩ ꯀꯥꯞꯁꯤꯟꯗꯨꯅ ꯑꯊꯤꯡꯕ ꯄꯤꯔꯛꯈ꯭ꯔꯕꯁꯨ ꯎꯗꯕ ꯌꯥꯗꯕꯗꯒꯤ ꯑꯉꯝꯕ ꯄꯥꯝꯕꯩ ꯁꯤꯖꯤꯟꯅꯗꯨꯅ ꯄꯥꯟꯈꯤꯕ ꯂꯧ ꯃꯨꯜꯂꯛꯇꯨꯅ ꯈꯥꯎꯕ ꯌꯥꯔꯛꯂꯕ ꯃꯇꯝꯗ ꯅꯥꯄꯤ ꯍꯥꯠꯅꯕ ꯍꯤꯗꯥꯛ ꯀꯥꯞꯁꯤꯟꯗꯨꯅ ꯍꯥꯠꯇꯣꯛꯂꯝꯕꯗ ꯆꯦꯟꯅꯕ ꯃꯤꯑꯣꯏ ꯑꯍꯨꯝ ꯃꯣꯏꯔꯥꯡ ꯄꯨꯂꯤꯁꯅ ꯐꯥꯈ꯭ꯔꯦ꯫ ꯅꯥꯄꯤ ꯍꯤꯗꯥꯛ ꯀꯥꯞꯁꯤꯟꯗꯨꯅ ꯍꯥꯠꯇꯣꯛꯂꯝꯂꯕ ꯂꯧꯕꯨꯛ ꯑꯗꯨꯒꯤ ꯃꯄꯨꯒꯤ ꯃꯃꯤꯡꯅ ꯑꯍꯣꯡꯁꯥꯡꯕꯝ ꯇꯣꯟꯁꯅꯥ ꯀꯧꯏ꯫ ꯃꯣꯏꯔꯥꯡ PSꯀꯤ ꯃꯅꯨꯡ ꯆꯟꯕ ꯇ꯭ꯔꯣꯡꯂꯥꯎꯕꯤ ꯃꯈꯥ ꯂꯩꯀꯥꯏꯗꯒꯤꯅꯤ꯫ ꯃꯍꯥꯛꯀꯤ ꯂꯧꯕꯨꯛ ꯑꯗꯨꯅ ꯂꯩꯀꯥꯏ ꯑꯁꯤꯒꯤ ꯈꯨꯡꯒꯪ ꯂꯧꯀꯣꯟꯗ ꯂꯩꯕꯅꯤ꯫ ꯊꯧꯗꯣꯛ ꯑꯁꯤꯒ ꯃꯔꯤ ꯂꯩꯅꯅ ꯄꯨꯂꯤꯁꯅ ꯐꯥꯔꯕ ꯃꯤꯑꯣꯏ ꯑꯍꯨꯝ ꯑꯗꯨꯗꯤ A ꯇꯣꯟꯁꯅꯥꯒꯤ ꯃꯕꯥꯏ ꯊꯣꯛꯄ ꯇ꯭ꯔꯣꯡꯂꯥꯎꯕꯤ ꯃꯈꯥ ꯂꯩꯀꯥꯏ ꯐꯥꯏꯔꯦꯟꯕꯝ ꯂꯩꯔꯛꯇꯒꯤ ꯏꯔꯦꯡꯕꯝ ꯕꯤꯃꯣꯜ ꯑꯦꯂꯥꯏꯁ ꯕꯥꯕꯨ, ꯆꯍꯤ 60, ꯑꯃꯁꯨꯡ ꯇꯦꯔꯥꯈꯣꯡꯁꯥꯡꯕꯤ ꯃꯃꯥꯡ ꯂꯩꯀꯥꯏꯗꯒꯤ ꯍꯨꯏꯗ꯭ꯔꯣꯝ ꯍꯦꯔꯥꯃꯅꯤ, ꯆꯍꯤ 35, ꯑꯄꯣꯛꯄ ꯂꯩꯈꯤꯗ꯭ꯔꯕ H ꯑꯍꯣꯡꯖꯥꯎ ꯑꯃꯁꯨꯡ ꯈꯨꯗꯦꯛꯄꯤ ꯃꯃꯥꯡ ꯂꯩꯀꯥꯏꯗꯒꯤ ꯂꯩꯐ꯭ꯔꯥꯛꯄꯝ ꯃꯨꯍꯤꯟ, ꯆꯍꯤ 53, ꯑꯄꯣꯛꯄ ꯂꯩꯈꯤꯗ꯭ꯔꯕ L ꯆꯥꯎꯕꯅꯤ꯫ ꯃꯈꯣꯏ ꯑꯍꯨꯝꯒꯤ ꯃꯅꯨꯡꯗ ꯃꯕꯥꯏ ꯊꯣꯛꯄ ꯕꯤꯃꯣꯜ ꯑꯦꯂꯥꯏꯁ ꯕꯥꯕꯨꯅ ꯍꯦꯔꯥꯃꯅꯤ ꯑꯃꯁꯨꯡ ꯃꯨꯍꯤꯟꯕꯨ ꯅꯥꯄꯤ ꯍꯤꯗꯥꯛ ꯀꯥꯞꯅꯕ ꯄꯝ ꯄꯤꯕꯒ ꯂꯣꯏꯅꯅ ꯂꯨꯄꯥ 500 500 ꯄꯤꯔꯒ ꯈꯥꯎꯕ ꯌꯥꯔꯕ ꯂꯧꯁꯤꯡ ꯍꯥꯠꯇꯣꯛꯅꯕ ꯍꯤꯗꯥꯛ ꯀꯥꯞꯁꯤꯜꯍꯜꯂꯝꯕꯅꯤ ꯍꯥꯏꯔꯤ꯫ ꯃꯈꯣꯏ ꯑꯍꯨꯝꯃꯛ ꯑꯍꯥꯟꯕꯗ ꯃꯣꯏꯔꯥꯡꯒꯤ ꯚꯤꯂꯦꯖ ꯚꯣꯂꯟꯇꯤꯌꯔ ꯐꯣꯔꯁꯅ ꯐꯥꯒꯠꯂꯒ ꯃꯇꯨꯡꯗ ꯄꯥꯎꯃꯤꯁꯤꯡꯒꯤ ꯃꯃꯥꯡꯗ ꯄꯨꯊꯣꯛꯂꯒ ꯃꯩꯔꯥ ꯄꯥꯏꯕꯤꯁꯤꯡꯗ ꯈꯨꯠꯁꯤꯟꯅꯔꯕ ꯃꯇꯨꯡꯗ ꯃꯣꯏꯔꯥꯡ ꯄꯨꯂꯤꯁꯇ ꯑꯃꯨꯛ ꯁꯤꯟꯅꯈꯤꯕꯅꯤ꯫ ꯃꯈꯣꯏ ꯑꯍꯨꯝꯕꯨ ꯄꯨꯂꯤꯁꯇ ꯁꯤꯟꯅꯗ꯭ꯔꯤꯉꯩꯒꯤ ꯃꯃꯥꯡꯗ ꯐꯠꯇꯕ ꯊꯕꯛ ꯑꯁꯤꯕꯨ ꯇꯧꯍꯜꯂꯝꯂꯤꯕ ꯕꯤꯃꯣꯜ ꯑꯦꯂꯥꯏꯁ ꯕꯥꯕꯨ ꯑꯃꯗꯤ ꯍꯦꯔꯥꯃꯅꯤꯅ ꯋꯥꯐꯝꯁꯤꯡ ꯑꯁꯤ ꯃꯤꯌꯥꯝꯗ ꯃꯌꯦꯛ ꯁꯦꯡꯅ ꯐꯣꯡꯗꯣꯛꯈꯤ ꯍꯥꯏꯔꯤ꯫ ꯑꯗꯨꯒ ꯊꯕꯛ ꯑꯁꯤ ꯕꯤꯃꯣꯜ ꯑꯦꯂꯥꯏꯁ ꯕꯥꯕꯨꯅ ꯑꯦꯇꯣꯟꯁꯅꯥꯒ ꯃꯍꯥꯛꯀꯒꯤ ꯃꯔꯛꯇ ꯃꯃꯥꯡꯊꯛꯇ ꯂꯩꯈꯤꯕ ꯅꯨꯡꯉꯥꯏꯅꯗꯕ ꯈꯔꯗꯒꯤ ꯊꯑꯣꯏꯅ ꯃꯤꯑꯣꯏ ꯑꯅꯤꯁꯤ ꯅꯦꯛꯇꯨꯅ ꯊꯕꯛ ꯑꯁꯤ ꯆꯠꯊꯍꯟꯈꯤꯕꯅꯤ ꯍꯥꯏꯅꯁꯨ ꯐꯣꯡꯗꯣꯛꯈꯤ ꯍꯥꯏꯔꯤ꯫ ꯑꯗꯨꯃꯥꯏꯅꯃꯛ ꯃꯣꯏꯔꯥꯡꯒꯤ VVFꯅ ꯈꯨꯜ ꯉꯥꯛꯄꯒꯤ ꯊꯕꯛ ꯂꯦꯞꯇꯅ ꯆꯠꯊꯕꯒ ꯂꯣꯏꯅꯅ ꯑꯁꯤꯒꯨꯝꯕ ꯐꯠꯇꯕ ꯊꯕꯛꯁꯤꯡ ꯇꯧꯔꯛꯄꯒꯤ ꯃꯥꯌꯣꯛꯇ ꯂꯩꯈꯤꯒꯅꯤ, ꯑꯗꯨꯒ ꯃꯈꯣꯏ ꯑꯍꯨꯝꯒꯤ ꯃꯊꯛꯇ ꯂꯣꯒꯤ ꯃꯇꯨꯡ ꯏꯟꯕ ꯊꯕꯛꯁꯤꯡꯁꯨ ꯂꯧꯈꯠꯇꯨꯅ ꯆꯩꯔꯥꯛ ꯄꯤꯕꯤꯌꯨ ꯍꯥꯏꯅꯁꯨ ꯐꯣꯡꯗꯣꯛꯈꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃꯣꯔꯦꯗꯒꯤ ꯂꯥꯟꯖꯦꯜꯂꯛꯈꯤꯕꯁꯤꯡ ꯍꯟꯖꯤꯟꯍꯟꯗ꯭ꯔꯤꯕ ꯐꯥꯎꯕ ꯀꯛꯆꯤꯡ ꯂꯝꯈꯥꯏꯗ ꯉꯝꯈꯩ ꯉꯥꯛꯈꯤꯒꯅꯤ, ꯂꯪꯁꯥꯏ ꯊꯧꯅꯥ꯫ ꯂꯥꯟꯖꯦꯟꯅꯗꯨꯅ ꯔꯤꯂꯤꯐ ꯀꯦꯝꯞꯁꯤꯡꯗ ꯆꯪꯖꯐꯝ ꯂꯧꯔꯤꯕ ꯃꯣꯔꯦꯒꯤ ꯃꯤꯇꯩꯁꯤꯡ ꯃꯐꯝ ꯑꯗꯨꯗ ꯑꯃꯨꯛ ꯍꯟꯖꯤꯟꯗꯨꯅ ꯇꯪꯗꯨ ꯂꯩꯇꯥꯅ ꯂꯩꯍꯟꯗ꯭ꯔꯤꯕ ꯐꯥꯎꯕ ꯀꯛꯆꯤꯡꯒꯤ ꯃꯤꯌꯥꯝꯅ ꯀꯛꯆꯤꯡ ꯂꯝꯈꯥꯏꯗ ꯆꯠꯊꯔꯤꯕ ꯉꯝꯈꯩ ꯉꯥꯛꯄꯒꯤ ꯊꯕꯛ ꯃꯈꯥ ꯇꯥꯅ ꯆꯠꯊꯈꯤꯒꯅꯤ ꯍꯥꯏꯅ ꯂꯪꯁꯥꯏ ꯊꯧꯅꯥ ꯀꯛꯆꯤꯡꯒꯤ ꯀꯟꯚꯦꯅꯔ ꯔꯥꯖꯤꯕ ꯈꯦꯇ꯭ꯔꯤꯅ ꯐꯣꯡꯗꯣꯛꯈ꯭ꯔꯦ꯫ ꯋꯥꯐꯝ ꯑꯁꯤ ꯀꯨꯀꯤ ꯏꯟꯄꯤ ꯇꯦꯡꯅꯧꯄꯥꯜꯅ ꯍꯟꯗꯛꯇ ꯃꯤꯗꯤꯌꯥꯗ ꯀꯛꯆꯤꯡ ꯂꯝꯈꯥꯏꯗ ꯉꯝꯈꯩ ꯉꯥꯛꯂꯤꯕ ꯑꯁꯤ ꯂꯩꯉꯥꯛꯅ ꯂꯧꯊꯣꯛꯍꯟꯕꯒꯤ ꯃꯇꯥꯡꯗ ꯊꯥꯗꯣꯔꯛꯈꯤꯕ ꯆꯦꯔꯣꯜ ꯑꯗꯨꯒꯤ ꯄꯥꯎꯈꯨꯝ ꯑꯣꯏꯅ ꯉꯁꯤ ꯀꯛꯆꯤꯡ ꯂꯝꯈꯥꯏꯗ ꯄꯥꯎꯃꯤꯁꯤꯡꯒ ꯎꯅꯕꯗ ꯃꯍꯥꯛꯅ ꯐꯣꯡꯗꯣꯛꯈꯤꯕꯅꯤ꯫ ꯃꯍꯥꯛꯅ ꯍꯥꯏ, ꯃꯣꯔꯦꯗ ꯀꯨꯀꯤꯁꯤꯡꯅ ꯃꯩ ꯊꯥꯗꯣꯛꯄꯤꯈ꯭ꯔꯕ ꯃꯤꯇꯩꯒꯤ ꯌꯨꯝꯁꯤꯡꯗ ꯉꯁꯤꯁꯨ ꯍꯟꯖꯤꯟꯗꯨꯅ ꯂꯩꯕ ꯉꯝꯗ꯭ꯔꯤ꯫ ꯃꯁꯤꯗꯁꯨ ꯅꯠꯇꯅ ꯃꯣꯔꯦꯗ ꯊꯥꯖꯤꯟꯈꯤꯕ ꯁ꯭ꯇꯦꯠ ꯐꯣꯔꯁ ꯐꯥꯎꯕ ꯀꯨꯀꯤ ꯅꯨꯄꯤꯁꯤꯡꯅ ꯊꯠꯇꯨꯅ ꯊꯝꯕꯗꯒꯤ ꯃꯣꯔꯦ ꯌꯧꯁꯤꯟꯕ ꯉꯝꯗ꯭ꯔꯤ꯫ ꯃꯣꯔꯦꯗ ꯁ꯭ꯇꯦꯠ ꯐꯣꯔꯁ 5,500ꯀꯤ ꯃꯊꯛꯇ ꯊꯝꯗ꯭ꯔꯤꯕ ꯐꯥꯎꯕ ꯃꯣꯔꯦꯗꯒꯤ ꯂꯥꯟꯖꯦꯜꯂꯛꯂꯤꯕ ꯃꯤꯇꯩꯁꯤꯡ ꯍꯟꯖꯤꯟꯗꯨꯅ ꯂꯩꯕꯒꯤ ꯑꯣꯏꯊꯣꯛꯄ ꯂꯩꯇꯦ꯫ ꯃꯔꯝ ꯑꯁꯤꯅ ꯑꯊꯨꯕ ꯃꯇꯝꯗ ꯂꯩꯉꯥꯛꯅ ꯑꯃꯗꯤ ꯃꯔꯤ ꯂꯩꯅꯕꯁꯤꯡꯅ ꯃꯣꯔꯦꯗ ꯁ꯭ꯇꯦꯠ ꯐꯣꯔꯁꯀꯤ ꯄꯥꯔꯁꯣꯅꯦꯜ 5,500ꯇꯒꯤ ꯇꯥꯗꯅ ꯊꯝꯕꯤꯌꯨ꯫ ꯂꯣꯏꯅꯅ ꯀꯛꯆꯤꯡ ꯂꯝꯈꯥꯏꯗ ꯂꯪꯁꯥꯏ ꯊꯧꯅꯥꯒꯤ ꯃꯤꯠꯌꯦꯡ ꯃꯈꯥꯗ ꯀꯛꯆꯤꯡꯒꯤ ꯃꯤꯌꯥꯝꯅ ꯆꯠꯊꯔꯛꯂꯤꯕ ꯉꯝꯈꯩ ꯉꯥꯛꯄꯒꯤ ꯊꯕꯛ ꯑꯁꯤꯗ ꯀꯨꯀꯤꯒꯤ ꯅꯠꯇꯅ ꯃꯣꯔꯦꯗ ꯂꯩꯕ ꯑꯇꯩ ꯐꯨꯔꯨꯞꯁꯤꯡꯒꯤ ꯆꯥꯅ ꯊꯛꯅꯕ ꯄꯣꯠꯂꯝꯁꯤꯡ ꯄꯨꯁꯤꯟꯕꯗ ꯑꯊꯤꯡꯕ ꯊꯝꯗꯦ꯫ ꯀꯨꯀꯤꯅ ꯃꯤꯇꯩꯗ ꯅꯣꯡꯃꯩꯅ ꯂꯥꯟꯗꯥꯔꯛꯄꯅꯤ, ꯑꯗꯨꯕꯨ ꯑꯩꯈꯣꯏꯅ ꯉꯝꯈꯩ ꯉꯥꯛꯂꯤꯕ ꯑꯁꯤꯗꯤ ꯅꯣꯡꯃꯩ ꯄꯥꯏꯗꯨꯅ ꯉꯥꯛꯄ ꯅꯠꯇꯦ꯫ ꯀꯨꯀꯤꯁꯤꯡꯗ ꯆꯤꯟꯖꯥꯛ ꯐꯪꯍꯟꯗꯅꯕꯒꯤ ꯂꯥꯟꯅꯤ꯫ ꯃꯁꯤꯗ ꯀꯛꯆꯤꯡ ꯑꯃꯗꯤ ꯃꯁꯤꯒꯤ ꯑꯀꯣꯏꯕꯗ ꯂꯩꯃꯤꯟꯅꯔꯤꯕ ꯃꯤꯌꯥꯝꯅꯁꯨ ꯃꯇꯦꯡ ꯄꯥꯡꯕꯤꯗꯨꯅ ꯀꯨꯀꯤ ꯔꯤꯐ꯭ꯌꯨꯖꯤꯁꯤꯡꯒꯤ ꯃꯊꯛꯇ ꯆꯠꯊꯔꯤꯕ ꯆꯤꯟꯖꯥꯛꯀꯤ ꯂꯥꯟ ꯑꯁꯤꯗ ꯄꯨꯟꯅ ꯊꯦꯡꯅꯃꯤꯟꯅꯁꯤ ꯑꯃꯗꯤ ꯃꯅꯤꯄꯨꯔ ꯃꯤꯌꯥꯝꯅꯁꯨ ꯁꯄꯣꯔꯠ ꯇꯧꯕꯤꯌꯨ ꯍꯥꯏꯈꯤ꯫ ꯑꯇꯣꯞꯄ ꯄꯥꯎ ꯑꯃꯗꯅ, ꯃꯤꯖꯣꯔꯥꯝ ꯃꯤꯈꯜꯒꯤꯗꯃꯛ ꯃꯤꯔꯦꯞꯆꯦ 174ꯒꯤ ꯃꯅꯨꯡꯗ 173 ꯌꯥꯈ꯭ꯔꯦ꯫ ꯁꯤꯠ 40ꯒꯤ ꯃꯅꯨꯡꯗ BJPꯅ ꯁꯤꯠ 23 ꯈꯛꯇꯗ ꯃꯤꯔꯦꯞꯆꯦ ꯄꯤꯁꯤꯜꯂꯛꯂꯦ꯫ ꯏꯂꯦꯛꯁꯟ ꯀꯃꯤꯁꯟ ꯑꯣꯐ ꯏꯟꯗꯤꯌꯥ, ECIꯅ ꯆꯠꯂꯤꯕ ꯆꯍꯤ ꯑꯁꯤꯒꯤ ꯑꯔꯣꯏꯕ ꯁꯔꯨꯛꯁꯤꯗ ꯇꯦꯂꯪꯒꯅꯥ, ꯆꯇꯤꯁꯒꯔ, ꯃꯙ꯭ꯌ ꯄ꯭ꯔꯗꯦꯁ ꯑꯃꯁꯨꯡ ꯔꯥꯖꯁꯊꯥꯟ ꯌꯥꯎꯅ ꯃꯤꯖꯣꯔꯥꯝꯒ ꯄꯨꯟꯅ ꯁ꯭ꯇꯦꯠ ꯃꯉꯥꯒꯤ ꯑꯦꯁꯦꯝꯕ꯭ꯂꯤ ꯏꯂꯦꯛꯁꯟꯁꯤꯡ ꯄꯥꯡꯊꯣꯛꯂꯒꯅꯤ꯫ ꯂꯥꯎꯊꯣꯛꯈꯤꯕꯒꯤ ꯃꯅꯨꯡꯗ ꯌꯥꯎꯔꯤꯕ ꯃꯤꯖꯣꯔꯥꯝꯒꯤ ꯑꯣꯏꯅ ꯁ꯭ꯇꯦꯠ ꯑꯁꯤꯒꯤ ꯑꯄꯨꯟꯕ ꯁꯤꯠ 40ꯒꯤ ꯃꯤꯈꯜ ꯃꯊꯪ ꯊꯥꯗ ꯄꯥꯡꯊꯣꯛꯀꯗꯧꯔꯤꯕꯁꯤꯗ ꯃꯤꯔꯦꯞ ꯑꯣꯏꯅꯕꯒꯤꯗꯃꯛ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯄꯨꯁꯤꯜꯂꯛꯈꯤꯕ ꯑꯄꯨꯟꯕ ꯀꯦꯟꯗꯤꯗꯦꯠ 174ꯒꯤ ꯃꯅꯨꯡꯗ 173ꯒꯤ ꯅꯣꯃꯤꯅꯦꯁꯟ ꯄꯦꯄꯔꯁꯤꯡ ꯑꯌꯥꯕ ꯄꯤꯈ꯭ꯔꯦ꯫ ꯀꯦꯟꯗꯤꯗꯦꯠꯁꯤꯡ ꯑꯁꯤꯒꯤ ꯑꯌꯥꯕꯁꯤꯡ ꯑꯁꯤ ꯄꯥꯡꯊꯣꯛꯈꯤꯕ ꯁ꯭ꯀ꯭ꯔꯨꯇꯤꯅꯤꯒꯤ ꯃꯇꯨꯡ ꯏꯟꯅ ꯍꯥꯏꯔꯤ꯫ ꯑꯗꯨꯃꯥꯏꯅꯃꯛ, ꯄꯨꯟꯅ ꯀꯦꯟꯗꯤꯗꯦꯠ 174ꯅ ꯃꯤꯔꯦꯞ ꯆꯦ ꯄꯤꯁꯤꯜꯂꯛꯈꯤꯕꯒꯤ ꯃꯅꯨꯡꯗ ꯅꯨꯄꯤ 16 ꯌꯥꯎꯈꯤ, ꯑꯗꯨꯒ ꯃꯤꯖꯣꯔꯥꯝꯒꯤ ꯂꯩꯉꯥꯛ ꯄꯥꯏꯔꯛꯈꯤꯕ ꯃꯤꯖꯣ ꯅꯦꯁꯅꯦꯜ ꯐ꯭ꯔꯟꯠ, MNFꯀꯤ ꯃꯥꯏꯀꯩꯗꯒꯤ ꯑꯦꯁꯦꯝꯕ꯭ꯂꯤ ꯁꯦꯒꯃꯦꯟꯠ 40ꯃꯛꯇ ꯃꯤꯔꯦꯞ ꯆꯦ ꯄꯤꯁꯤꯜꯂꯛꯈꯤꯕꯒꯨꯝ, ꯑꯣꯄꯣꯖꯤꯁꯟ ꯄꯥꯔꯇꯤ ꯑꯣꯏꯔꯤꯕ ꯖꯣꯔꯥꯝ ꯄꯤꯄꯜꯁ ꯃꯨꯚꯃꯦꯟꯠ, ZPM ꯑꯃꯁꯨꯡ ꯀꯣꯡꯒ꯭ꯔꯦꯁꯅꯁꯨ ꯁꯤꯠ 40ꯒꯤꯃꯛꯇ ꯃꯈꯣꯏꯒꯤ ꯃꯤꯔꯦꯞ ꯆꯦꯁꯤꯡ ꯄꯤꯁꯤꯜꯂꯛꯈꯤ꯫ ꯃꯤꯔꯦꯞ ꯆꯦ ꯄꯤꯁꯤꯟꯅꯔꯛꯈꯤꯕꯁꯤꯡꯒꯤ ꯃꯅꯨꯡꯗ MNFꯀꯤ ꯑꯣꯏꯅ ꯅꯨꯄꯤ ꯀꯦꯟꯗꯤꯗꯦꯠ ꯑꯅꯤ ꯑꯃꯁꯨꯡ ꯏꯍꯥꯟ ꯍꯥꯟꯅ ꯃꯤꯈꯜ ꯊꯦꯡꯅꯒꯗꯕ ꯃꯤꯑꯣꯏ 15 ꯌꯥꯎꯔꯤ꯫ ꯑꯗꯨꯃꯥꯏꯅꯃꯛ, BJPꯒꯤ ꯑꯣꯏꯅꯗꯤ ꯑꯄꯨꯟꯕ ꯁꯤꯠ 40ꯒꯤ ꯃꯅꯨꯡꯗ ꯁꯤꯠ 23 ꯈꯛꯇꯗ ꯃꯈꯣꯏꯒꯤ ꯀꯦꯟꯗꯤꯗꯦꯠꯁꯤꯡ ꯊꯥꯗꯣꯔꯛꯈꯤ, ꯑꯗꯨꯒ ꯑꯥꯝ ꯑꯥꯗꯃꯤ ꯄꯥꯔꯇꯤ, AAPꯒꯤꯅ ꯀꯦꯟꯗꯤꯗꯦꯠ ꯃꯔꯤ ꯅꯣꯃꯤꯅꯦꯁꯟ ꯄꯦꯄꯔꯁꯤꯡ ꯄꯤꯁꯤꯜꯂꯛꯈꯤ꯫ ꯉꯁꯤ ꯁ꯭ꯀ꯭ꯔꯨꯇꯤꯅꯤ ꯄꯥꯡꯊꯣꯛꯈꯤꯕꯒ ꯂꯣꯏꯅꯅ ꯃꯤꯖꯣꯔꯥꯝꯒꯤ ꯆꯤꯐ ꯃꯤꯅꯤꯁꯇꯔ ꯖꯣꯔꯥꯝꯊꯥꯡꯒꯥꯅ ꯐꯣꯡꯗꯣꯛꯈꯤꯕꯗ, ꯍꯟꯗꯛꯀꯤ ꯃꯤꯈꯜ ꯑꯁꯤꯗ ꯁ꯭ꯇꯦꯠ ꯑꯁꯤꯒꯤ ꯑꯄꯨꯟꯕ ꯁꯤꯠ 40ꯒꯤ ꯃꯅꯨꯡꯗ ꯃꯍꯥꯛꯀꯤ ꯄꯥꯔꯇꯤ MNFꯅ ꯁꯤꯠ 25 ꯍꯦꯟꯅ ꯐꯪꯗꯨꯅ ꯑꯦꯕꯁꯣꯂꯨꯠ ꯃꯦꯖꯣꯔꯤꯇꯤ ꯐꯪꯗꯨꯅ ꯃꯊꯪꯒꯤ ꯂꯩꯉꯥꯛ ꯄꯥꯏꯒꯅꯤ ꯍꯥꯏꯅ ꯐꯣꯡꯗꯣꯛꯈ꯭ꯔꯦ꯫ ꯄꯟꯕ ꯌꯥꯕꯗꯤ, ꯁ꯭ꯇꯦꯠ ꯑꯁꯤꯒꯤ ꯃꯤꯈꯜꯒꯤ ꯚꯣꯠ ꯃꯁꯤꯡ ꯊꯤꯕꯒꯤ ꯊꯕꯛꯅ ꯗꯤꯁꯦꯝꯕꯔ 3ꯗ ꯄꯥꯡꯊꯣꯛꯀꯅꯤ, ꯑꯗꯨꯒ ꯗꯤꯁꯦꯝꯕꯔ 17ꯇ ꯃꯇꯝ ꯂꯣꯏꯔꯕ ꯑꯦꯁꯦꯝꯕ꯭ꯂꯤꯁꯤꯒꯤ ꯃꯤꯈꯜꯅ ꯗꯤꯁꯦꯝꯕꯔ 5 ꯐꯥꯎꯕꯒꯤ ꯃꯅꯨꯡꯗ ꯃꯄꯨꯡ ꯐꯥꯅ ꯂꯣꯏꯁꯤꯟꯒꯅꯤ ꯍꯥꯏꯔꯤ꯫ ꯑꯇꯣꯞꯄ ꯄꯥꯎ ꯑꯃꯗꯅ, MR personal ꯑꯃ ꯊꯧꯔꯤ ꯌꯥꯟꯗꯨꯅ ꯁꯤꯔꯝꯂꯦ꯫ ꯏꯝꯐꯥꯜꯒꯤ ꯑꯅꯤꯁꯨꯕ ꯕꯥꯇꯥꯂꯤꯌꯟ ꯃꯅꯤꯄꯨꯔ ꯔꯥꯏꯐꯜꯁꯀꯤ ꯕꯥꯇꯥꯂꯤꯌꯟ ꯍꯦꯗꯀ꯭ꯋꯥꯔꯇꯔꯒꯤ ꯐꯦꯃꯤꯂꯤ ꯂꯥꯏꯟꯗ ꯂꯩꯕ ꯄꯥꯔꯁꯣꯅꯦꯜ ꯑꯃ ꯃꯁꯥꯒꯤ ꯀ꯭ꯋꯥꯔꯇꯔ ꯃꯅꯨꯡꯗ ꯊꯧꯔꯤ ꯌꯥꯟꯗꯨꯅ ꯁꯤꯔꯝꯂꯦ ꯍꯥꯏꯔꯤ꯫ ꯂꯩꯈꯤꯗ꯭ꯔꯕꯒꯤ ꯃꯃꯤꯡ ꯃꯦꯙꯖꯤꯠ ꯊꯥꯄꯥ, ꯆꯍꯤ 41, ꯑꯄꯣꯛꯄ ꯀꯨꯃꯥꯔ ꯊꯥꯄꯥ ꯀꯧꯏ꯫ ꯃꯍꯥꯛ ꯊꯧꯔꯤ ꯌꯥꯟꯗꯨꯅ ꯁꯤꯔꯦ ꯍꯥꯏꯕꯁꯤ ꯉꯁꯤ ꯑꯌꯨꯛ ꯄꯨꯡ 10ꯔꯣꯝ ꯇꯥꯔꯛꯄꯗ ꯊꯦꯡꯅꯔꯛꯈꯤꯕꯅꯤ ꯍꯥꯏꯔꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁꯛꯈꯪꯗꯕꯁꯤꯡꯅ ꯐꯥꯔꯨꯔꯕ ꯇ꯭ꯔꯦꯂꯔ ꯗ꯭ꯔꯥꯏꯚꯔ ꯃꯔꯤ ꯀꯨꯗꯒꯤ ꯄꯨꯂꯤꯁꯅ ꯀꯜꯍꯧꯔꯦ꯫ ꯃꯁꯛ ꯈꯪꯗꯕ ꯃꯤꯑꯣꯏ ꯈꯔ ꯐꯥꯔꯒ ꯄꯨꯈꯤꯕ PHEDꯒꯤ ꯄꯥꯏꯞ ꯄꯨꯔꯒ ꯂꯥꯛꯄ ꯃꯌꯥꯡ ꯇ꯭ꯔꯦꯂꯔ ꯇ꯭ꯔꯛ ꯗ꯭ꯔꯥꯏꯚꯔ ꯃꯔꯤ DIG range 1 and ꯍꯤꯔꯣꯖꯤꯠ ꯃꯤꯇꯦ ꯑꯃꯁꯨꯡ ꯏꯝꯐꯥꯜ ꯏꯁ ꯗꯤꯁꯇ꯭ꯔꯤꯛꯀꯤ SP doctor S ꯏꯕꯣꯝꯆꯥꯅ ꯂꯨꯆꯤꯡꯕ ꯄꯨꯂꯤꯁ ꯇꯤꯝ ꯑꯃꯅ ꯉꯁꯤ ꯑꯁꯣꯏ ꯑꯉꯥꯝ ꯌꯥꯎꯗꯅ ꯀꯜꯍꯧꯔꯦ꯫ ꯄꯨꯂꯤꯁꯇꯒꯤ ꯐꯪꯕ ꯄꯥꯎꯅ ꯍꯥꯏ, ꯉꯁꯤ ꯅꯨꯡꯊꯤꯜ ꯄꯨꯡ 3:30ꯔꯣꯝ ꯇꯥꯕ ꯃꯇꯝꯗ ꯐꯛꯅꯨꯡ ꯑꯋꯥꯡ ꯂꯩꯀꯥꯏꯗ ꯂꯩꯕ ꯄꯕ꯭ꯂꯤꯛ ꯍꯦꯜꯊ ꯏꯟꯖꯤꯅꯤꯌꯔꯤꯡ ꯗꯤꯄꯥꯔꯠꯃꯦꯟꯠꯀꯤ ꯄꯥꯏꯞꯁꯤꯡ ꯊꯝꯕ ꯒꯣꯗꯥꯎꯟ ꯑꯃꯗ ꯇ꯭ꯔꯦꯂꯔ ꯇ꯭ꯔꯛ ꯇꯔꯨꯛ ꯄꯥꯏꯞ ꯊꯥꯕ ꯂꯥꯛꯈꯤ꯫ ꯇ꯭ꯔꯦꯂꯔ ꯇ꯭ꯔꯛ ꯇꯔꯨꯛ ꯑꯗꯨꯗꯒꯤ ꯄꯥꯏꯞꯁꯤꯡ ꯑꯗꯨ ꯊꯥꯗꯅꯕ ꯍꯣꯠꯅꯔꯤꯉꯩ, ꯏꯀꯣ ꯚꯦꯟ ꯑꯃꯗ ꯂꯥꯛꯄ ꯃꯁꯛ ꯈꯪꯗꯕ ꯃꯤꯑꯣꯏ ꯃꯔꯤꯅ ꯗ꯭ꯔꯥꯏꯚꯔ ꯇꯔꯨꯛ ꯑꯗꯨꯒꯤ ꯃꯅꯨꯡꯗ ꯃꯔꯤ ꯐꯥꯔꯒ ꯄꯨꯔꯒ ꯆꯠꯈꯤꯕꯅꯤ ꯍꯥꯏꯔꯤ꯫ ꯗ꯭ꯔꯥꯏꯚꯔ ꯃꯔꯤ ꯑꯗꯨ ꯁꯛꯈꯪꯗꯕꯁꯤꯡ ꯑꯗꯨꯅ ꯐꯥꯈꯤꯕꯗꯒꯤ ꯄꯥꯎ ꯍꯦꯛ ꯐꯪꯕꯒ DIG Range 1 N Herojit, SP Imphal East doctor Soibam Ibomcha ꯌꯥꯎꯅ ꯄꯨꯂꯤꯁꯀꯤ ꯇꯤꯝꯁꯤꯡꯅ ꯃꯤꯑꯣꯏꯁꯤꯡ ꯑꯗꯨꯒꯤ ꯈꯣꯡꯒꯨꯜ ꯂꯤꯈꯤ꯫ ꯁꯛꯈꯪꯗꯕꯁꯤꯡ ꯑꯗꯨꯅ ꯆꯠꯂꯝꯕ ꯌꯥꯏ ꯍꯥꯏꯅ ꯆꯤꯡꯅꯕ ꯂꯝꯕꯤꯁꯤꯡꯗ ꯈꯣꯡꯒꯨꯜ ꯂꯤꯕꯗ ꯉꯁꯤ ꯅꯨꯃꯤꯗꯥꯡ ꯄꯨꯡ 9:30ꯔꯣꯝ ꯇꯥꯕ ꯃꯇꯝꯗ ꯒꯣꯔꯥꯅꯒꯔ ꯃꯅꯥꯛꯇ ꯁꯛꯈꯪꯗꯕꯁꯤꯡ ꯑꯗꯨꯅ ꯗ꯭ꯔꯥꯏꯚꯔ ꯃꯔꯤ ꯑꯗꯨ ꯄꯨꯂꯤꯁ ꯎꯕꯗꯒꯤ ꯊꯥꯗꯣꯛꯂꯝꯂꯒ ꯆꯦꯟꯈꯤꯕꯅꯤ꯫ ꯗ꯭ꯔꯥꯏꯚꯔꯁꯤꯡ ꯑꯗꯨꯕꯨ ꯄꯨꯂꯤꯁꯅ ꯂꯧꯈꯠꯂꯕ ꯃꯇꯨꯡꯗ ꯃꯈꯣꯏ ꯃꯈꯥ ꯇꯥꯕ ꯃꯦꯗꯤꯀꯦꯜ ꯆꯦꯛꯑꯞ ꯇꯧꯈ꯭ꯔꯦ ꯍꯥꯏꯔꯤ꯫ ꯑꯃꯔꯣꯝꯗꯅ, BJP ꯂꯩꯉꯥꯛꯀꯤ ꯑꯆꯧꯕ ꯃꯪꯂꯥꯟ ꯑꯣꯏꯈꯤꯕ ꯅꯥꯏꯠ ꯄ꯭ꯔꯖꯥ ꯃꯃꯤ ꯁꯥꯝꯈ꯭ꯔꯦ꯫ ꯃꯍꯩꯔꯣꯏ ꯃꯉꯥꯅ ꯂꯝꯕꯤꯒꯤ ꯃꯇꯥꯏꯗ ꯌꯣꯟꯕ ꯑꯆꯥ ꯑꯊꯛꯁꯤꯡ ꯂꯩꯕꯤꯅꯕ ꯃꯤ ꯋꯥꯠꯇ꯭ꯔꯦ꯫ ꯅꯣꯡꯊꯣꯝꯕꯝ ꯕꯤꯔꯦꯟꯅ ꯆꯤꯐ ꯃꯤꯅꯤꯁꯇꯔ ꯑꯣꯏꯔꯕ ꯃꯇꯨꯡꯗ ꯉꯥꯏꯍꯥꯛꯇꯪ ꯑꯣꯏꯔꯕꯁꯨ ꯃꯤꯌꯥꯝꯒꯤ ꯄꯣꯊꯥꯐꯝ ꯑꯣꯏꯍꯟꯅꯕ ꯀꯪꯂꯥ ꯄꯥꯠ ꯄꯔꯦꯡꯗ ꯆꯠꯊꯈꯤꯕ ꯅꯥꯏꯠ ꯄ꯭ꯂꯥꯖꯥ ꯃꯃꯤꯡ ꯁꯝꯈ꯭ꯔꯦ꯫ ꯂꯩꯉꯥꯛꯅ ꯇꯧꯕ ꯊꯕꯛ ꯃꯥꯏ ꯄꯥꯛꯈꯤꯗ꯭ꯔꯕꯁꯨ, Bachelor of Business Administration, BBA ꯇꯝꯂꯤꯕ ꯃꯍꯩꯔꯣꯏ ꯃꯉꯥꯅ ꯄꯨꯟꯁꯤꯜꯂꯒ ꯅꯨꯃꯤꯗꯥꯡ ꯋꯥꯏꯔꯝꯗ ꯂꯝꯕꯤꯒꯤ ꯃꯇꯥꯏꯗ ꯑꯆꯥ ꯑꯊꯛ ꯌꯣꯟꯕꯗꯤ ꯂꯩꯕꯤꯅꯕ ꯃꯤ ꯋꯥꯠꯇ꯭ꯔꯦ꯫ ꯃꯁꯥꯒꯤ ꯆꯍꯤ 21ꯔꯣꯝꯗꯃꯛ ꯉꯥꯏꯔꯤꯕ ꯂꯝꯗꯝ ꯑꯁꯤꯒꯤ ꯃꯍꯩꯔꯣꯏ ꯃꯉꯥꯅ ꯄꯨꯟꯁꯤꯟꯗꯨꯅ ꯂꯝꯕꯤꯒꯤ ꯃꯇꯥꯏꯗ ꯆꯥꯅ ꯊꯛꯅꯕ ꯌꯣꯟꯕ ꯍꯧꯔꯛꯈꯤꯕ ꯗꯤ ꯋꯤꯀꯟ ꯁ꯭ꯇ꯭ꯔꯤꯠ ꯃꯥꯏ ꯄꯥꯛꯄꯒꯤ ꯂꯝꯕꯤꯗ ꯆꯪꯁꯤꯜꯂꯛꯂꯤ꯫ ꯁ꯭ꯇꯦꯠ ꯑꯁꯤꯗ ꯊꯕꯛ ꯐꯪꯗꯕ ꯅꯍꯥ ꯀꯌꯥ ꯃꯁꯤꯡ ꯍꯦꯟꯒꯠꯂꯛꯂꯤ꯫ ꯃꯤꯑꯣꯏ ꯈꯨꯗꯤꯡꯃꯛꯅ ꯂꯩꯉꯥꯛꯀꯤ ꯊꯕꯛ ꯊꯤꯕꯒꯤ ꯋꯥꯈꯜꯗ ꯉꯥꯎꯅꯔꯒ ꯂꯩꯔꯤ꯫ ꯂꯅꯥꯏ ꯀꯝꯄꯅꯤ ꯅꯠꯇ꯭ꯔꯒꯅ ꯑꯆꯧꯕ ꯐꯥꯔꯝꯁꯨ ꯃꯔꯥꯡ ꯀꯥꯏꯅ ꯂꯩꯇꯕꯅ ꯅꯍꯥ ꯀꯌꯥ ꯀꯉꯥꯎꯅꯗꯨꯅ ꯂꯩꯕꯒꯤ ꯑꯆꯧꯕ ꯃꯔꯝ ꯑꯣꯏꯔꯤ꯫ ꯑꯗꯨꯕꯨ ꯃꯇꯝꯒꯤ ꯃꯇꯨꯡ ꯏꯟꯅ ꯅꯍꯥ ꯀꯌꯥꯁꯨ ꯂꯦꯞꯇꯅ ꯃꯈꯣꯏꯅ ꯃꯍꯩ ꯃꯁꯤꯡ ꯇꯝꯂꯨꯕꯒ ꯆꯥꯟꯅꯕ ꯊꯕꯛꯁꯤꯡ ꯍꯧꯗꯣꯛꯅꯗꯨꯅ ꯃꯁꯥ ꯃꯁꯥꯒꯤ ꯑꯉꯝꯕ ꯊꯥꯛꯇ ꯇꯧꯅꯔꯛꯂꯤ꯫ ꯃꯁꯤꯒꯤ ꯃꯅꯨꯡꯗ ꯌꯥꯝꯅ ꯇꯝꯖꯅꯤꯡꯉꯥꯏ ꯑꯣꯏꯕꯒꯤ ꯃꯑꯣꯡ ꯑꯃꯒ ꯂꯣꯏꯅꯅ ꯃꯁꯥꯅ ꯃꯁꯥꯕꯨ ꯊꯕꯛ ꯄꯤꯖꯅꯕ ꯑꯃꯗꯤ ꯂꯝꯗꯝ ꯑꯁꯤꯒꯤ ꯃꯤꯌꯥꯝꯕꯨꯁꯨ ꯅꯨꯃꯤꯗꯥꯡꯒꯤ ꯃꯇꯝꯗ ꯅꯨꯡꯉꯥꯏꯕ ꯄꯨꯟꯁꯤ ꯑꯃ ꯂꯩꯅꯕꯒꯤ ꯄꯨꯛꯅꯤꯡ ꯆꯤꯡꯁꯤꯟꯕ ꯉꯝꯅꯕ ꯋꯥꯈꯜꯗ BBA ꯇꯝꯅ ꯇꯝꯅ 5 ꯁꯦꯃꯤꯁꯇꯔ ꯑꯗꯨꯋꯥꯏꯗ ꯃꯃꯥꯟꯅꯕ ꯃꯁꯦꯜ ꯄꯨꯟꯁꯤꯟꯅꯔꯒ ꯀꯨꯝꯖꯥ ꯏꯪ 2022ꯒꯤ ꯅꯕꯦꯝꯕꯔꯒꯤ ꯑꯔꯣꯏꯕ ꯆꯌꯣꯜꯗꯒꯤ ꯏꯝꯐꯥꯜ ꯑꯦꯌꯥꯔꯄꯣꯔꯠ ꯔꯣꯗꯀꯤ ꯘꯔꯤ ꯑꯋꯥꯡ ꯂꯩꯀꯥꯏꯗ ꯗꯤ ꯋꯤꯀꯟꯁ ꯁ꯭ꯇ꯭ꯔꯤꯠ ꯀꯧꯕ ꯂꯝꯕꯤꯒꯤ ꯃꯇꯥꯏꯗ ꯆꯥꯅ ꯊꯛꯅꯕ ꯌꯣꯟꯕꯒꯤ ꯊꯕꯛ ꯆꯠꯊꯕ ꯍꯧꯔꯛꯈꯤ꯫ ꯃꯈꯣꯏꯅ ꯑꯣꯛꯁꯥ ꯑꯃꯗꯤ ꯌꯦꯟꯒꯤ BBQ ꯌꯥꯎꯅ ꯅꯣꯗꯜꯁꯤꯡ ꯁꯦꯝ ꯁꯥꯗꯨꯅ ꯌꯣꯜꯂꯛꯈꯤ꯫ ꯂꯣꯏꯅꯅ ꯃꯈꯣꯏꯒꯤ ꯑꯣꯏꯕ ꯇꯣꯡꯕꯒꯤ ꯃꯑꯣꯡ ꯑꯃꯁꯨ ꯁꯦꯝꯗꯨꯅ ꯕ꯭ꯔꯦꯟꯗꯤꯡ ꯇꯧꯕꯗꯤ ꯍꯧꯈ꯭ꯔꯦ꯫ ꯃꯍꯩꯔꯣꯏ ꯃꯉꯥ ꯑꯁꯤ ꯏꯝꯐꯥꯜ ꯏꯟꯇꯔꯅꯦꯁꯅꯦꯜ ꯑꯦꯌꯔꯄꯣꯔꯠꯀꯤ ꯃꯅꯥꯛꯇ ꯂꯩꯕ Bibhagya's Institute of Management and Information Technology, ꯕꯤꯃꯤꯠꯇ ꯇꯝꯃꯤꯟꯅꯕ ꯉꯥꯛꯇꯅꯤ꯫ ꯑꯅꯧꯕ ꯃꯌꯣꯟ ꯑꯃꯗ ꯆꯪꯁꯤꯟꯗꯨꯅ ꯂꯥꯏꯔꯤꯛ ꯇꯝꯅ ꯇꯝꯅ ꯁꯦꯜ ꯇꯥꯟꯅꯅꯕ ꯍꯣꯠꯅꯔꯤꯕ ꯃꯍꯩꯔꯣꯏꯁꯤꯡ ꯑꯗꯨꯗꯤ ꯈꯨꯔꯥꯏ ꯂꯝꯂꯣꯡ ꯕꯖꯥꯔꯗꯒꯤ ꯄꯨꯈ꯭ꯔꯝꯕꯝ ꯆꯦꯝꯄꯤꯌꯟ, ꯅꯒꯥꯃꯄꯥꯜ ꯁꯤꯡꯖꯨꯕꯨꯡꯗꯒꯤ ꯄꯥꯏꯈꯣꯝꯕ ꯂꯥꯏꯁ꯭ꯔꯝ, ꯌꯥꯏꯁ꯭ꯀꯨꯜ ꯄꯨꯂꯤꯁ ꯂꯦꯟꯗꯒꯤ ꯂꯥꯏꯁ꯭ꯔꯝ ꯆꯤꯡꯂꯦꯝꯕ, ꯀꯩꯁꯥꯝꯊꯣꯡ ꯂꯣꯡꯖꯝ ꯂꯩꯔꯛꯇꯒꯤ ꯍꯥꯡꯕ ꯔꯥꯖꯀꯨꯃꯥꯔ ꯑꯃꯗꯤ ꯋꯥꯡꯈꯩ ꯑꯉꯣꯝ ꯂꯩꯀꯥꯏꯗꯒꯤ ꯑꯣꯀ꯭ꯔꯝ ꯗꯥꯏꯃꯟꯅꯤ꯫ ꯆꯍꯤ ꯅꯧꯔꯤꯕ ꯅꯍꯥꯁꯤꯡ ꯑꯁꯤꯒ ꯄꯥꯎꯆꯦ ꯑꯁꯤꯒ ꯑꯈꯟꯅꯅ ꯎꯅꯔꯨꯕꯗ ꯍꯥꯏ, ꯑꯍꯥꯟꯕ ꯑꯣꯏꯅ ꯃꯈꯣꯏ ꯃꯉꯥ ꯑꯁꯤ ꯇꯣꯉꯥꯟ ꯇꯣꯉꯥꯟꯕ ꯂꯝꯗ ꯁꯦꯜ ꯇꯥꯟꯗꯨꯅ ꯂꯩꯔꯝꯃꯤ꯫ ꯑꯗꯨꯕꯨ ꯃꯈꯣꯏꯅ ꯄꯨꯟꯁꯤꯜꯂꯒ ꯀꯔꯤꯒꯨꯝꯕ ꯃꯑꯣꯡ ꯑꯃ ꯄꯨꯊꯣꯛꯇꯨꯅ ꯑꯍꯦꯟꯕ ꯁꯦꯜ ꯇꯥꯟꯅꯅꯕ ꯈꯟꯅꯕ ꯍꯧꯔꯛꯈꯤ꯫ ꯃꯁꯤꯒꯤ ꯇꯨꯡꯗ ꯏꯚꯦꯟꯠ ꯃꯦꯅꯦꯖꯃꯦꯟꯠꯀꯤ ꯊꯕꯛꯁꯨ ꯃꯇꯝ ꯈꯔ ꯇꯧꯔꯝꯈꯤ꯫ ꯍꯥꯏꯔꯤꯕ ꯊꯕꯛꯁꯤꯡ ꯑꯁꯤ ꯇꯧꯅ ꯇꯧꯅ ꯑꯅꯧꯕ ꯋꯥꯈꯜꯁꯤꯡꯁꯨ ꯄꯨꯊꯣꯛꯂꯛꯄꯗꯒꯤ ꯆꯥꯅ ꯊꯛꯅꯕ ꯄꯣꯠꯂꯝꯁꯤꯡ ꯂꯝꯕꯤꯒꯤ ꯃꯇꯥꯏꯗ ꯌꯣꯟꯅꯅꯕ ꯋꯥꯐꯝ ꯍꯧꯗꯣꯛꯂꯛꯈꯤꯕꯅꯤ꯫ ꯆꯥꯅ ꯊꯛꯅꯕ ꯌꯣꯟꯅꯕꯒꯤ ꯋꯥꯈꯜ ꯑꯁꯤ ꯊꯣꯛꯂꯛꯄꯗꯒꯤ ꯑꯍꯥꯟꯕꯒꯤ ꯑꯣꯏꯅ ꯃꯁꯥ ꯃꯁꯥꯒꯤ ꯌꯨꯝꯗꯒꯤ ꯀꯣꯜ ꯂꯤꯛ, ꯒ꯭ꯌꯥꯁꯅꯆꯤꯡꯕ ꯄꯨꯊꯣꯛꯂꯒ ꯇꯦꯕꯜ, BBQ ꯁꯦꯝꯅꯕ ꯄꯣꯠꯂꯝꯁꯤꯡꯅ ꯑꯋꯥꯏꯃꯜ ꯄꯤꯗꯨꯅ ꯋꯥꯏꯔꯒ ꯁꯤꯖꯤꯟꯅꯕ ꯍꯧꯔꯛꯈꯤꯕꯅꯤ꯫ ꯀꯨꯝꯖꯥ ꯏꯪ 2022ꯒꯤ ꯅꯕꯦꯝꯕꯔ ꯊꯥꯗꯒꯤ ꯃꯈꯣꯏꯒꯤ ꯊꯕꯛ ꯑꯁꯤ ꯆꯠꯊꯕ ꯍꯧꯔꯛꯄꯒ ꯏꯀꯥꯟ ꯀꯥꯟꯅꯗꯅ ꯃꯈꯣꯏꯅ ꯇꯝꯂꯤꯕ ꯏꯟꯁꯇꯤꯇ꯭ꯌꯨꯠꯇ ꯍꯥꯏꯗ꯭ꯔꯕꯥꯗꯇ ꯂꯩꯕ ꯕꯤꯒꯅꯅ ꯖꯤꯑꯣꯊꯤ ꯏꯟꯁꯇꯤꯇ꯭ꯌꯨꯠ ꯑꯣꯐ ꯃꯦꯅꯦꯖꯃꯦꯟꯠꯅ ꯁꯤꯟꯕ ꯏꯒꯅꯤꯇ꯭ꯔꯣꯟ ꯀꯧꯕ ꯁ꯭ꯇꯥꯔꯠ-ꯑꯞ ꯃꯣꯗꯦꯜꯁꯤꯡꯒꯤ ꯆꯥꯡꯗꯝꯅꯕ ꯑꯃ ꯄꯥꯡꯊꯣꯛꯄꯒꯤ ꯄꯥꯎ ꯂꯥꯛꯈꯤ꯫ ꯄꯥꯎ ꯑꯁꯤ ꯐꯪꯕꯗꯒꯤ ꯆꯥꯡꯗꯝꯅꯕ ꯑꯁꯤꯒꯤꯗꯃꯛ ꯃꯈꯣꯏ ꯃꯉꯥꯅ ꯆꯥꯅ ꯊꯛꯅꯕ ꯌꯣꯜꯂꯤꯕ ꯑꯁꯤꯒꯤ ꯃꯇꯥꯡꯗ ꯆꯞ ꯆꯥꯕ ꯁ꯭ꯇꯥꯔꯠ-ꯑꯞꯀꯤ ꯕꯤꯖꯤꯅꯦꯁ ꯃꯣꯗꯦꯜ ꯑꯃ ꯁꯦꯝꯒꯠꯈꯤ꯫ ꯕꯤꯒꯅꯅ ꯖꯤꯑꯣꯊꯤ ꯏꯟꯁꯇꯤꯇ꯭ꯌꯨꯠ ꯑꯣꯐ ꯃꯦꯅꯦꯖꯃꯦꯟꯠꯅ ꯁꯤꯟꯕ ꯏꯒꯅꯤꯇ꯭ꯔꯣꯟ ꯍꯥꯏꯕ ꯆꯥꯡꯗꯝꯅꯕ ꯑꯁꯤꯗ ꯇꯣꯉꯥꯟ ꯇꯣꯉꯥꯟꯕ ꯁ꯭ꯇꯦꯠꯇꯒꯤ ꯀꯝꯄꯤꯇꯤꯇꯔ 30ꯔꯣꯝꯅ ꯁꯔꯨꯛ ꯌꯥꯔꯛꯈꯤ꯫ ꯇꯥꯡꯀꯛ ꯅꯥꯏꯅ ꯄꯥꯡꯊꯣꯔꯛꯂꯒ ꯐꯥꯏꯅꯦꯜ ꯁ꯭ꯇꯦꯖ ꯐꯥꯎꯕ ꯗꯤ ꯋꯤꯀꯦꯟ ꯁ꯭ꯇ꯭ꯔꯤꯠꯀꯤ ꯕꯤꯖꯤꯅꯦꯁ ꯃꯣꯗꯦꯜ ꯑꯁꯤ ꯌꯧꯔꯛꯈꯤ꯫ ꯂꯣꯏꯅꯅ ꯑꯍꯥꯟꯕ ꯃꯅꯥꯁꯨ ꯐꯪꯗꯨꯅ ꯑꯇꯣꯞꯄ ꯁ꯭ꯇꯦꯠꯇ ꯂꯩꯕ ꯆꯥꯅ ꯊꯛꯅꯕꯒꯤ ꯑꯆꯧꯕ ꯀꯝꯄꯅꯤꯁꯤꯡꯒ ꯎꯅꯕꯒꯤ ꯈꯨꯗꯣꯡꯆꯥꯕ ꯐꯪꯈꯤ꯫ ꯃꯇꯝ ꯑꯗꯨꯗ ꯑꯆꯧꯕ ꯀꯝꯄꯅꯤꯁꯤꯡꯅ ꯃꯈꯣꯏꯕꯨ ꯀꯝꯄꯅꯤꯁꯤꯡ ꯑꯁꯤꯒꯤ ꯑꯥꯎꯠꯂꯦꯠ ꯅꯠꯇ꯭ꯔꯒꯅ ꯐ꯭ꯔꯦꯟꯆꯥꯏꯖꯀꯤ ꯃꯑꯣꯡꯗ ꯗꯨꯀꯥꯟ ꯍꯥꯡꯅꯕꯒꯤ ꯈꯨꯗꯣꯡꯆꯥꯕ ꯄꯤꯔꯛꯈꯤ꯫ ꯑꯗꯨꯕꯨ ꯃꯈꯣꯏꯅ ꯍꯥꯏꯔꯤꯕ ꯈꯨꯗꯣꯡꯆꯥꯕꯗꯨ ꯂꯧꯕꯒꯤ ꯃꯍꯨꯠꯇ ꯂꯝꯗꯝꯁꯤꯒꯤ ꯁꯦꯟꯃꯤꯠꯂꯣꯟ ꯑꯣꯏꯅ ꯁꯦꯝꯒꯠꯅꯕꯒꯤ ꯐꯤꯔꯦꯞ ꯂꯧꯔꯒ ꯂꯥꯛꯈꯤ꯫ ꯆꯥꯡꯗꯝꯅꯕ ꯑꯁꯤ ꯌꯥꯎꯗ꯭ꯔꯤꯉꯩꯗꯒꯤ ꯆꯠꯊꯕ ꯍꯧꯔꯛꯈꯤꯕ ꯃꯈꯣꯏꯒꯤ ꯗꯤ ꯋꯤꯀꯟ ꯁ꯭ꯇ꯭ꯔꯤꯠ ꯑꯁꯤꯕꯨ ꯍꯦꯟꯅ ꯆꯥꯎꯊꯣꯛꯍꯟꯗꯨꯅ ꯂꯝꯗꯝꯁꯤꯒꯤ ꯑꯣꯏꯖꯕ ꯁꯦꯟꯃꯤꯠꯂꯣꯟ ꯁꯦꯝꯒꯠꯅꯕ ꯋꯥꯈꯜꯗ ꯍꯦꯟꯅ ꯄꯨꯛꯅꯤꯡ ꯆꯪꯁꯤꯜꯂꯛꯈꯤ꯫ ꯃꯁꯤꯕꯨ ꯃꯥꯏ ꯄꯥꯛꯅꯕꯒꯤꯗꯃꯛ ꯁꯥꯎꯊ ꯏꯟꯗꯤꯌꯥ ꯑꯃꯗꯤ ꯖꯣꯏꯄꯨꯔꯅꯆꯤꯡꯕ ꯃꯐꯝꯁꯤꯡꯗ ꯂꯝꯕꯤꯒꯤ ꯃꯇꯥꯏꯗ ꯆꯥꯅ ꯊꯛꯅꯕ ꯌꯣꯜꯂꯤꯕ ꯃꯐꯝꯁꯤꯡꯗ ꯆꯠꯇꯨꯅ ꯅꯩꯅꯕ ꯍꯧꯈꯤ꯫ ꯃꯐꯝꯁꯤꯡ ꯑꯗꯨꯒꯤ ꯃꯤꯌꯥꯝꯅ ꯀꯔꯝꯕ ꯋꯥꯈꯜ ꯂꯩ ꯑꯃꯗꯤ ꯆꯥꯕ ꯊꯛꯄ ꯂꯥꯛꯂꯤꯕꯁꯤꯡꯅ ꯀꯔꯤ ꯄꯥꯝꯂꯤ ꯍꯥꯏꯕ ꯅꯩꯅꯈꯤ꯫ ꯃꯐꯝ ꯀꯌꯥꯒꯤ ꯆꯠꯅꯕꯤ ꯑꯃꯗꯤ ꯑꯄꯥꯝꯕꯁꯤꯡ ꯅꯩꯅꯔꯕ ꯃꯇꯨꯡ ꯂꯝꯗꯝ ꯑꯁꯤꯒꯤ ꯃꯍꯥꯎꯁꯨ ꯌꯥꯎꯅ ꯆꯥꯅ ꯊꯛꯅꯕꯒꯤ ꯄꯣꯠꯂꯝꯁꯤꯡ ꯌꯣꯟꯕꯒꯤ ꯊꯕꯛ ꯃꯈꯥ ꯆꯠꯊꯔꯛꯈꯤ꯫ ꯑꯍꯥꯟꯕ ꯍꯧꯗꯣꯔꯛꯄ ꯃꯇꯝꯗꯗꯤ ꯃꯈꯣꯏ ꯃꯈꯣꯏꯒꯤ ꯏꯃꯨꯡ ꯃꯅꯨꯡ ꯑꯃꯗꯤ ꯈꯪꯅ ꯆꯥꯟꯅꯕ ꯑꯃꯁꯨꯡ ꯃꯃꯥꯟꯅꯕ ꯉꯥꯛꯇꯅ ꯁꯧꯒꯠꯄꯤꯗꯨꯅ ꯆꯥꯕ ꯂꯥꯛꯈꯤ꯫ ꯇꯨꯡꯗ ꯗꯤꯖꯤꯇꯦꯜ ꯃꯥꯔꯀꯦꯇꯤꯡꯗ ꯑꯍꯦꯟꯕ ꯋꯥꯈꯜ ꯊꯥꯗꯔꯒ ꯃꯄꯨꯡ ꯐꯥꯕ ꯀꯁꯇꯃꯔꯁꯤꯡꯒꯤ ꯄꯨꯛꯅꯤꯡ ꯆꯤꯡꯁꯤꯜꯂꯛꯈꯤ꯫ ꯃꯤꯌꯥꯝꯅ ꯅꯨꯡꯁꯤꯕꯤꯕ ꯑꯃꯗꯤ ꯑꯦꯀꯅꯦꯇ꯭ꯔꯣꯟꯒꯤ ꯆꯥꯡꯗꯝꯅꯕꯗ ꯐꯪꯂꯛꯄ ꯃꯅꯥꯁꯤꯡ ꯑꯗꯨꯅ ꯆꯥꯅ ꯊꯛꯅꯕ ꯌꯣꯟꯕꯒꯤꯗꯃꯛ ꯑꯆꯪꯕ ꯄꯣꯠꯂꯝꯁꯤꯡ ꯂꯩꯕ ꯉꯝꯂꯦ꯫ ꯍꯧꯖꯤꯛ ꯐꯥꯎꯕꯒꯤ ꯑꯣꯏꯅꯗꯤ ꯃꯈꯣꯏꯒꯤ ꯊꯥꯗꯔꯤꯕ ꯁꯦꯟꯐꯝꯁꯤꯡ ꯑꯁꯤꯒ ꯌꯦꯡꯅꯕꯗ ꯌꯥꯝꯅ ꯍꯦꯟꯅ ꯀꯥꯟꯅꯕꯁꯨ ꯑꯣꯏꯗ꯭ꯔꯕꯁꯨ ꯃꯥꯡꯕ ꯍꯥꯏꯕꯗꯨꯗꯤ ꯑꯣꯏꯗ꯭ꯔꯤ꯫ ꯃꯤꯌꯥꯝꯒꯤ ꯅꯤꯡꯕ ꯊꯨꯡꯍꯟꯅꯕ ꯍꯣꯠꯅꯕꯗ ꯃꯈꯣꯏ ꯃꯉꯥ ꯈꯛꯇꯅ ꯉꯝꯂꯛꯇꯕꯗꯒꯤ ꯅꯍꯥ ꯃꯉꯥ ꯑꯃꯁꯨ ꯅꯣꯡꯃꯒꯤ ꯂꯨꯄꯥ 500 500ꯒꯤ ꯆꯥꯡꯗ ꯄꯤꯗꯨꯅ ꯊꯝꯕ ꯉꯝꯂꯦ ꯍꯥꯏꯔꯤ꯫ ꯃꯈꯣꯏꯅ ꯃꯈꯥ ꯇꯥꯔꯗꯨꯅ ꯍꯥꯏ, ꯗꯤ ꯋꯤꯀꯟꯁ ꯁ꯭ꯇ꯭ꯔꯤꯠꯀꯤ ꯄꯥꯟꯗꯝꯗꯤ ꯂꯝꯗꯝ ꯑꯁꯤꯒꯤ ꯃꯤꯑꯣꯏ ꯈꯨꯗꯤꯡꯃꯛꯇ ꯂꯝꯕꯤꯒꯤ ꯃꯇꯥꯏꯗ ꯌꯣꯟꯅꯅꯕ ꯆꯥꯅ ꯊꯛꯅꯕ ꯑꯣꯏꯔꯕꯁꯨ ꯁ꯭ꯇꯦꯟꯗꯔꯗ ꯂꯩꯅ ꯑꯃꯗꯤ ꯍꯥꯏꯖꯤꯅꯤꯛ ꯑꯣꯏꯅ ꯑꯇꯥꯕ ꯃꯃꯜꯗ ꯄꯤꯖꯅꯕ ꯍꯣꯠꯅꯕꯅꯤ꯫ ꯃꯁꯤꯅ ꯃꯔꯝ ꯑꯣꯏꯔꯒ ꯄꯣꯠ ꯌꯣꯟꯕꯒꯤ ꯁꯦꯟꯗꯣꯡ ꯑꯁꯤꯁꯨ ꯆꯥꯗ 30ꯔꯣꯝꯇꯃꯛ ꯂꯧꯔꯤ꯫ ꯑꯍꯣꯡꯕ ꯃꯃꯜꯗ ꯂꯝꯗꯝꯁꯤꯒꯤ ꯃꯤꯌꯥꯝ ꯃꯁꯤꯡ ꯌꯥꯝꯅ ꯃꯈꯣꯏꯒꯤ ꯆꯥꯅ ꯊꯛꯅꯕ ꯄꯣꯠꯂꯝꯁꯤꯡ ꯄꯤꯖꯕꯅ ꯍꯦꯟꯅ ꯁꯦꯟꯗꯣꯡ ꯌꯥꯝꯅ ꯐꯪꯕꯗꯒꯤ ꯅꯨꯡꯉꯥꯏꯕ ꯍꯦꯜꯂꯤ꯫ ꯍꯧꯖꯤꯛꯀꯤ ꯁ꯭ꯇꯦꯠ ꯑꯁꯤꯗ ꯊꯣꯛꯂꯤꯕ ꯏꯔꯥꯡꯅ ꯃꯔꯝ ꯑꯣꯏꯔꯒ ꯆꯍꯤ ꯑꯁꯤꯒꯤ ꯑꯦꯄ꯭ꯔꯤꯜꯗꯒꯤ ꯃꯇꯝ ꯁꯥꯡꯅ ꯂꯦꯞꯂꯨꯔꯦ꯫ ꯁ꯭ꯇꯦꯠꯀꯤ ꯂꯣ ꯑꯦꯟ ꯑꯣꯔꯗꯔꯒꯤ ꯐꯤꯕꯝ ꯐꯒꯠꯂꯛꯄꯗꯒꯤ ꯍꯟꯗꯛ ꯑꯃꯨꯛ ꯅꯧꯅ ꯐꯝꯕ ꯍꯧꯔꯛꯄ ꯑꯁꯤꯗ ꯍꯥꯟꯅ ꯃꯤꯌꯥꯝꯅ ꯄꯥꯝꯂꯝꯕ ꯑꯃꯗꯤ ꯂꯩꯕ ꯂꯥꯛꯄꯒꯤ ꯆꯥꯡ ꯑꯗꯨꯗꯒꯤ ꯍꯦꯟꯒꯠꯄ ꯑꯣꯏ꯫ ꯃꯁꯤꯃꯛ ꯃꯈꯣꯏꯒꯤ ꯄꯥꯟꯗꯝ ꯑꯗꯨ ꯐꯪꯕ ꯍꯧꯔꯛꯄꯅꯤ ꯍꯥꯏꯅ ꯂꯧꯏ꯫ ꯆꯍꯤ ꯅꯧꯔꯤꯕꯁꯤꯡꯗꯒꯤ ꯍꯧꯗꯨꯅ ꯃꯌꯥꯏ ꯆꯜꯂꯕ ꯃꯤꯑꯣꯏꯁꯤꯡ ꯐꯥꯎꯕ ꯃꯐꯝ ꯑꯁꯤꯗ ꯂꯥꯛꯇꯨꯅ ꯆꯥꯅ ꯊꯛꯅꯕ ꯂꯩꯅꯔꯤ꯫ ꯃꯈꯥ ꯇꯥꯅ ꯃꯤꯌꯥꯝꯒꯤꯗꯃꯛ ꯑꯍꯦꯟꯕ ꯑꯆꯥ ꯑꯊꯛ ꯑꯃꯗꯤ ꯍꯦꯟꯅ ꯆꯦꯛꯁꯤꯟꯅ ꯆꯂꯥꯏꯕ ꯉꯝꯅꯕꯒꯤꯗꯃꯛ ꯅꯍꯥꯁꯤꯡꯕꯨ ꯁꯧꯒꯠꯄꯤꯕ ꯄꯥꯝꯕ ꯏꯟꯚꯦꯁꯇꯔꯁꯤꯡꯁꯨ ꯂꯩꯔꯕꯗꯤ ꯃꯈꯣꯏꯒꯤ ꯃꯇꯦꯡ ꯄꯥꯡꯕꯤꯌꯨ꯫ ꯂꯝꯗꯝ ꯑꯁꯤꯒꯤ ꯂꯩꯔꯤꯕ ꯏꯃꯥ ꯏꯕꯦꯜ ꯑꯃꯗꯤ ꯃꯥꯏꯀꯩ ꯈꯨꯗꯤꯡꯃꯛꯀꯤ ꯃꯤꯑꯣꯏꯁꯤꯡꯅꯁꯨ ꯃꯈꯜ ꯈꯨꯗꯤꯡꯃꯛꯇ ꯁꯧꯒꯠꯄꯤꯌꯨ ꯑꯃꯗꯤ ꯄꯥꯎꯇꯥꯛ ꯄꯤꯕꯤꯌꯨ꯫ ꯂꯩꯉꯥꯛꯀꯤ ꯊꯕꯛ ꯈꯛꯇ ꯅꯠꯇꯅ ꯏꯁꯥ ꯏꯁꯥꯕꯨ ꯊꯕꯛ ꯄꯤꯖꯅꯕꯒꯤ ꯋꯥꯈꯜ ꯑꯁꯤ ꯂꯝꯗꯝ ꯑꯁꯤꯒꯤ ꯅꯍꯥ ꯄꯨꯝꯕꯅ ꯆꯦꯟꯅꯔꯛꯇꯨꯅ ꯁꯦꯟꯃꯤꯠꯂꯣꯟ ꯌꯥꯝꯅ ꯆꯥꯎꯈꯠꯄ ꯁ꯭ꯇꯦꯠ ꯑꯃ ꯁꯦꯝꯕꯗ ꯄꯨꯟꯅ ꯁꯔꯨꯛ ꯌꯥꯃꯤꯟꯅꯁꯤ ꯍꯥꯏꯅꯁꯨ ꯃꯈꯥ ꯇꯥꯔꯛꯈꯤ꯫ ꯑꯇꯣꯞꯄ ꯄꯥꯎ ꯑꯃꯗꯅ, ꯀꯨꯀꯤ ꯅꯨꯄꯤꯁꯤꯡ ꯑꯍꯤꯡ ꯌꯥꯔꯦꯛꯂꯤꯉꯩꯗ ꯅꯣꯡꯃꯩ ꯀꯥꯞꯁꯤꯜꯂꯝꯂꯦ, ꯀꯥꯡꯄꯣꯛꯄꯤꯗ ꯈꯣꯡꯖꯪ ꯆꯪꯁꯤꯟꯈ꯭ꯔꯦ꯫ ꯀꯥꯡꯄꯣꯛꯄꯤ ꯕꯖꯥꯔꯗ ꯅꯨꯃꯤꯗꯥꯡ ꯌꯩꯔꯦꯛꯇꯨꯅ ꯂꯩꯕꯤ ꯅꯨꯄꯤꯁꯤꯡꯗ ꯗꯤꯃꯥꯄꯨꯔ ꯇꯝꯅ ꯂꯥꯛꯄ ꯀꯥꯔ ꯑꯃꯗꯒꯤ ꯃꯁꯛ ꯈꯪꯗꯕ ꯃꯤꯑꯣꯏ ꯈꯔꯅ ꯅꯣꯡꯃꯩ ꯀꯥꯞꯁꯤꯜꯂꯝꯂꯦ꯫ ꯊꯧꯑꯣꯡ ꯑꯗꯨꯕꯨ ꯌꯥꯅꯤꯡꯗꯕ ꯐꯣꯡꯗꯣꯛꯇꯨꯅ ꯅꯨꯄꯤꯁꯤꯡꯅ ꯈꯣꯡꯖꯪ ꯆꯪꯁꯤꯟꯈ꯭ꯔꯦ꯫ ꯄꯥꯎꯁꯤꯅ ꯍꯥꯏ, ꯍꯧꯈꯤꯕ ꯑꯣꯛꯇꯣꯕꯔ 16ꯀꯤ ꯅꯨꯃꯤꯗꯥꯡ ꯄꯨꯡ 7 ꯇꯥꯕ ꯃꯇꯝꯗ ꯅꯦꯁꯅꯦꯜ ꯍꯥꯏꯋꯦ 2ꯗ ꯗꯤꯃꯥꯄꯨꯔ ꯇꯝꯅ ꯁꯤꯜꯚꯔ ꯃꯆꯨꯒꯤ ꯀꯥꯔ ꯑꯃꯗ ꯂꯥꯛꯄ ꯃꯁꯛ ꯈꯪꯗꯕ ꯈꯨꯠꯂꯥꯏ ꯄꯥꯏꯕ ꯃꯤꯑꯣꯏ ꯈꯔꯅ ꯅꯣꯡꯃꯩ ꯔꯥꯎꯟ ꯈꯔ ꯀꯥꯞꯁꯤꯜꯂꯝꯂꯒ ꯃꯐꯝ ꯑꯗꯨ ꯊꯥꯗꯣꯛꯂꯒ ꯆꯠꯈꯤ꯫ ꯊꯧꯗꯣꯛ ꯑꯗꯨꯒꯤ ꯃꯇꯥꯡꯗ ꯉꯁꯤ ꯐꯥꯎꯕꯗ ꯀꯅꯥꯒꯨꯝꯕ ꯂꯨꯞ ꯅꯠꯇ꯭ꯔꯒꯅ ꯃꯤꯑꯣꯏ ꯑꯃꯠꯇꯅ ꯅꯣꯡꯃꯩ ꯀꯥꯞꯁꯤꯜꯂꯝꯕꯒꯤ ꯊꯧꯗꯣꯛ ꯑꯗꯨꯒꯤ ꯃꯇꯥꯡꯗ ꯀ꯭ꯂꯦꯝ ꯇꯧꯔꯛꯄ ꯂꯩꯇ꯭ꯔꯤ꯫ ꯊꯧꯗꯣꯛ ꯑꯗꯨꯗ ꯆꯦꯟꯅꯕꯁꯤꯡꯅ ꯑꯣꯛꯇꯣꯕꯔ 20 ꯐꯥꯎꯕꯒꯤ ꯃꯅꯨꯡꯗ ꯀꯥꯡꯄꯣꯛꯄꯤ ꯇꯥꯎꯟ ꯀꯃꯤꯇꯤꯗ ꯆꯪꯖꯔꯛꯅꯕ ꯁꯣꯁꯤꯌꯦꯜ ꯃꯤꯗꯤꯌꯥꯒꯤ ꯈꯨꯠꯊꯥꯡꯗ ꯈꯪꯍꯟꯈꯤꯕ ꯂꯩꯈ꯭ꯔꯦ꯫ ꯊꯧꯗꯣꯛ ꯑꯗꯨꯒ ꯃꯔꯤ ꯂꯩꯅꯅ ꯉꯁꯤ ꯐꯥꯎꯕ ꯀꯅꯥꯃꯠꯇꯅ ꯁꯦꯡꯗꯣꯔꯛꯇꯕꯗꯒꯤ ꯃꯁꯤꯡ ꯌꯥꯝꯂꯕ ꯅꯨꯄꯤꯁꯤꯡꯅ ꯅꯦꯁꯅꯦꯜ ꯍꯥꯏꯋꯦ 2ꯗ ꯊꯣꯛꯂꯛꯇꯨꯅ ꯈꯣꯡꯖꯪ ꯆꯪꯁꯤꯟꯈ꯭ꯔꯦ꯫ ꯂꯣꯏꯅꯅ ꯅꯨꯄꯤꯁꯤꯡꯅ ꯅꯣꯡꯃꯩ ꯀꯥꯞꯁꯤꯜꯂꯝꯕꯒꯤ ꯊꯧꯑꯣꯡ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯈꯣꯡꯖꯪ ꯆꯪꯁꯤꯟꯈꯤꯕꯁꯤꯡ ꯑꯗꯨꯅ ꯅꯣꯡꯃꯩ ꯀꯥꯞꯁꯤꯟꯕꯒꯤ ꯊꯧꯑꯣꯡ ꯌꯥꯅꯤꯡꯗꯦ, ꯑꯩꯈꯣꯏ ꯅꯣꯡꯃꯩ ꯃꯔꯨ ꯄꯥꯝꯗꯦ, ꯑꯩꯈꯣꯏ ꯇꯣꯈꯥꯏꯕ ꯂꯩꯉꯥꯛ ꯄꯥꯝꯃꯤ ꯍꯥꯏꯕꯅꯆꯤꯡꯕ ꯈꯣꯜꯂꯥꯎ ꯀꯌꯥ ꯂꯥꯎꯈꯤ꯫ ꯀꯥꯡꯄꯣꯛꯄꯤ ꯋꯨꯃꯦꯟꯁ ꯋꯦꯜꯐꯤꯌꯔ ꯑꯣꯔꯒꯅꯥꯏꯖꯦꯁꯟꯒꯤ ꯂꯨꯆꯤꯡꯕꯤ ꯕꯣꯏꯁꯣꯡ ꯍꯥꯎꯀꯤꯞꯅ ꯍꯥꯏ, ꯃꯅꯤꯄꯨꯔ ꯃꯦ 3ꯗꯒꯤ ꯍꯧꯗꯨꯅ ꯃꯩ ꯆꯥꯛꯂꯤ, ꯑꯗꯨꯕꯨ ꯂꯥꯏꯕꯛ ꯊꯤꯕꯗꯤ ꯄ꯭ꯔꯥꯏꯝ ꯃꯤꯅꯤꯁꯇꯔꯅ ꯇꯨꯃꯤꯟꯅ ꯂꯩꯔꯤ ꯑꯃꯁꯨꯡ ꯆꯤꯐ ꯃꯤꯅꯤꯁꯇꯔꯅ ꯀꯔꯤꯒꯨꯝꯕ ꯑꯃꯠꯇ ꯇꯧꯗꯅ ꯂꯩꯔꯤ꯫ ꯃꯗꯨꯅ ꯃꯔꯝ ꯑꯣꯏꯔꯒ ꯀꯨꯀꯤ-ꯖꯧ ꯅꯨꯄꯤꯁꯤꯡꯅ ꯃꯁꯥꯒꯤ ꯂꯝ ꯑꯃꯁꯨꯡ ꯃꯤꯌꯥꯝ ꯀꯟꯗꯨꯅ, ꯂꯣꯏꯅꯅ ꯀꯨꯀꯤ-ꯖꯧ ꯃꯤꯌꯥꯝꯒ ꯋꯥꯔꯤ ꯁꯥꯟꯅꯗꯨꯅ ꯑꯊꯨꯕꯗ ꯋꯥꯔꯣꯏꯁꯤꯟ ꯄꯨꯔꯛꯅꯕ ꯄꯨꯛꯅꯤꯡ ꯆꯤꯡꯁꯤꯟꯗꯨꯅ ꯂꯥꯛꯂꯤ꯫ ꯂꯣꯏꯅꯅ ꯀꯥꯡꯄꯣꯛꯄꯤ ꯇꯥꯎꯟꯗ ꯅꯨꯄꯤꯁꯤꯡꯅ ꯅꯨꯃꯤꯗꯥꯡ ꯋꯥꯀꯠ ꯃꯤꯐꯝ ꯄꯥꯡꯊꯣꯛꯇꯨꯅ ꯂꯥꯛꯄꯅꯤ꯫ ꯑꯗꯨꯕꯨ ꯂꯥꯏꯕꯛ ꯊꯤꯕꯗꯤ ꯑꯣꯛꯇꯣꯕꯔ 16ꯀꯤ ꯅꯨꯃꯤꯗꯥꯡ ꯋꯥꯏꯔꯝꯗ ꯃꯁꯛ ꯈꯪꯗꯕ ꯃꯤꯑꯣꯏ ꯈꯔꯅ ꯀꯥꯔꯗ ꯂꯥꯛꯂꯒ ꯅꯣꯡꯃꯩ ꯔꯥꯎꯟ ꯀꯌꯥ ꯀꯥꯞꯁꯤꯜꯂꯛꯈꯤꯕꯅꯤ꯫ ꯂꯣꯏꯅꯅ ꯀꯥꯔ ꯑꯗꯨ ꯊꯧꯔꯒ ꯆꯦꯟꯈꯤꯕꯅꯤ꯫ ꯂꯣꯀꯦꯜ ꯕꯣꯗꯤꯁꯤꯡꯅ ꯀꯌꯥꯔꯛ ꯍꯥꯏꯖꯔꯕꯁꯨ ꯊꯧꯑꯣꯡ ꯑꯗꯨ ꯆꯠꯊꯔꯝꯂꯤꯕ ꯃꯤꯑꯣꯏꯁꯤꯡꯅ ꯉꯁꯤ ꯐꯥꯎꯕꯗ ꯆꯪꯖꯔꯛꯄ ꯂꯩꯇ꯭ꯔꯤ꯫ ꯃꯗꯨꯅ ꯃꯔꯝ ꯑꯣꯏꯔꯒ ꯉꯁꯤꯒꯤ ꯈꯣꯡꯖꯪ ꯑꯁꯤ ꯆꯠꯊꯔꯛꯄꯅꯤ꯫ ꯃꯅꯤꯄꯨꯔꯗ ꯍꯧꯖꯤꯛ ꯂꯩꯔꯤꯕ ꯐꯤꯕꯝ ꯑꯁꯤꯗ ꯀꯨꯀꯤ-ꯖꯧ ꯃꯤꯌꯥꯝ ꯈꯝ ꯊꯦꯡꯅ ꯑꯋꯥꯕ ꯃꯥꯌꯣꯛꯅꯔꯤ꯫ ꯂꯣꯏꯅꯅ ꯑꯁꯤꯒꯨꯝꯕ ꯃꯤꯑꯣꯏꯕꯒꯤ ꯃꯤꯅꯨꯡꯁꯤ ꯌꯥꯎꯗ꯭ꯔꯕ ꯊꯧꯑꯣꯡ ꯑꯁꯤ ꯃꯈꯥ ꯇꯥꯅ ꯊꯣꯛꯍꯟꯕ ꯄꯥꯝꯗ꯭ꯔꯦ꯫ ꯅꯣꯡꯃꯩ ꯀꯥꯞꯁꯤꯟꯕꯒꯤ ꯊꯧꯗꯣꯛ ꯑꯗꯨꯗ ꯆꯦꯟꯅꯔꯤꯕꯁꯤꯡꯅ ꯑꯊꯨꯕꯗ ꯆꯪꯖꯔꯛꯀꯗꯕꯅꯤ ꯍꯥꯏꯈꯤ꯫ ꯃꯈꯥ ꯆꯠꯊꯔꯛꯄ ꯑꯣꯏꯅ ꯁꯉꯥꯏ ꯑꯦꯛꯁꯄ꯭ꯔꯦꯁꯇꯒꯤ ꯑꯇꯦꯟꯕ ꯄꯥꯎ ꯑꯃꯇꯪꯒ ꯃꯌꯥꯝꯗ ꯊꯝꯖꯒꯦ꯫ ꯃꯅꯤꯄꯨꯔꯒꯤ ꯃꯔꯤ ꯌꯥꯎꯅ ꯃꯨꯝꯕꯥꯏꯗꯒꯤ ꯅꯨꯄꯤ ꯃꯆꯥ ꯃꯥꯄꯟ ꯄꯨꯂꯤꯁꯅ ꯀꯟꯈ꯭ꯔꯦ꯫ ꯃꯨꯝꯕꯥꯏꯒꯤ ꯑꯟꯙꯦꯔꯤ ꯅꯒꯔꯗ ꯁ꯭ꯄꯥ ꯁꯦꯟꯇꯔ ꯑꯃꯒꯤ ꯃꯤꯡꯗ ꯆꯂꯥꯏꯕ ꯑꯋꯥꯡꯕ ꯊꯥꯛꯀꯤ ꯁꯦꯛꯁ ꯔꯦꯀꯦꯠ ꯑꯃ ꯄꯨꯂꯤꯁꯅ ꯊꯨꯒꯥꯏꯕ ꯉꯝꯈꯤꯕꯒ ꯂꯣꯏꯅꯅ ꯃꯅꯤꯄꯨꯔꯗꯒꯤ ꯃꯔꯤ ꯌꯥꯎꯅ ꯅꯨꯄꯤ ꯃꯥꯄꯟ ꯀꯟꯈ꯭ꯔꯦ꯫ ꯁ꯭ꯄꯥ ꯑꯗꯨꯒꯤ ꯃꯦꯅꯦꯖꯔ ꯐꯥꯒꯠꯈ꯭ꯔꯦ꯫ ꯄꯨꯂꯤꯁꯅ ꯀꯟꯕ ꯉꯝꯈ꯭ꯔꯕ ꯅꯨꯄꯤ ꯃꯆꯥ ꯃꯥꯄꯟ ꯑꯗꯨꯒꯤ ꯃꯅꯨꯡꯗ ꯃꯔꯤꯗꯤ ꯃꯅꯤꯄꯨꯔꯗꯒꯤꯅꯤ, ꯑꯇꯩꯅ ꯃꯤꯖꯣꯔꯥꯝꯗꯒꯤ ꯑꯅꯤ, ꯃꯦꯘꯥꯂꯌꯥꯗꯒꯤ ꯑꯃ, ꯀꯣꯜꯀꯇꯥꯗꯒꯤ ꯑꯃ ꯑꯃꯁꯨꯡ ꯂꯈꯅꯧꯗꯒꯤ ꯑꯃꯅꯤ꯫ ꯔꯤꯚꯥꯏꯕꯦꯜꯁ ꯋꯦꯜꯅꯦꯁ ꯍꯥꯏꯅ ꯃꯤꯡꯊꯣꯟꯕ ꯁ꯭ꯄꯥꯅꯤ ꯍꯥꯏꯕꯒꯤ ꯃꯔꯨꯝꯗ ꯑꯋꯥꯡꯕ ꯊꯥꯛꯀꯤ ꯁꯦꯛꯁ ꯔꯦꯀꯦꯠ ꯑꯗꯨ ꯆꯠꯊꯕꯒꯤ ꯄꯥꯎ ꯐꯪꯕꯗꯒꯤ ꯃꯨꯝꯕꯥꯏ ꯄꯨꯂꯤꯁꯀꯤ ꯀ꯭ꯔꯥꯏꯝ ꯕ꯭ꯔꯥꯟꯆꯀꯤ ꯁꯣꯁꯤꯌꯦꯜ ꯁꯔꯚꯤꯁ ꯕ꯭ꯔꯥꯟꯆꯅ ꯆꯠꯊꯕ ꯔꯦꯗ ꯑꯃꯗ ꯁ꯭ꯄꯥ ꯑꯗꯨꯃꯛꯇꯗꯒꯤ ꯅꯨꯄꯤ ꯃꯆꯥ ꯃꯥꯄꯟ ꯑꯗꯨ ꯀꯟꯕ ꯉꯝꯈꯤꯕꯒ ꯂꯣꯏꯅꯅ ꯃꯦꯅꯦꯖꯔꯁꯨ ꯐꯒꯠꯄ ꯉꯝꯈꯤ꯫ ꯃꯦꯅꯦꯖꯔ ꯑꯗꯨꯒꯤ ꯃꯃꯤꯡ ꯆꯟꯗ꯭ꯔꯀꯥꯟꯠ ꯑꯦꯂꯥꯏꯁ ꯕꯟꯇꯤ ꯀꯧꯏ꯫ ꯃꯍꯥꯛꯄꯨ ꯐꯥꯔꯒ ꯀꯣꯔꯠꯇ ꯄꯨꯊꯣꯛꯂꯕ ꯃꯇꯨꯡꯗ ꯄꯨꯂꯤꯁ ꯀꯁꯇꯗꯤꯗ ꯔꯤꯃꯥꯟ ꯂꯧꯊꯈ꯭ꯔꯦ꯫ ꯁ꯭ꯄꯥ ꯑꯗꯨꯒꯤ ꯃꯄꯨꯗꯤ ꯆꯦꯟꯈꯤꯕꯒ ꯂꯣꯏꯅꯅ ꯇꯣꯉꯥꯟ ꯇꯣꯉꯥꯟꯕ ꯃꯐꯝꯁꯤꯡꯗ ꯃꯍꯥꯛꯄꯨ ꯐꯥꯅꯕ ꯀꯣꯏꯊꯤ ꯊꯤꯔꯤ꯫ ꯃꯄꯨ ꯑꯗꯨꯒꯤ ꯃꯃꯤꯡ ꯑꯇꯨꯜ ꯗꯤꯕꯔ ꯀꯧꯏ꯫ ꯄꯨꯂꯤꯁꯅ ꯍꯥꯏ, ꯑꯟꯙꯦꯔꯤ ꯋꯦꯁ ꯃꯍꯥꯗꯥ ꯑꯦꯔꯤꯌꯥꯗ ꯂꯩꯕ ꯔꯤꯚꯥꯏꯕꯦꯜꯁ ꯋꯦꯜꯅꯦꯁꯇ ꯆꯠꯊꯕ ꯔꯦꯗꯇ ꯃꯦꯅꯦꯖꯔ ꯐꯥꯕꯒ ꯂꯣꯏꯅꯅ ꯏꯃꯣꯔꯦꯜꯁ ꯑꯣꯏꯕ ꯊꯕꯛꯁꯤꯡ ꯁꯤꯖꯤꯟꯅꯔꯝꯕ ꯅꯨꯄꯤ ꯃꯆꯥ ꯃꯥꯄꯟ ꯀꯟꯕ ꯉꯝꯈ꯭ꯔꯦ꯫ ꯁ꯭ꯄꯥ ꯑꯗꯨꯒꯤ ꯃꯄꯨ ꯆꯦꯟꯈꯤꯕꯒ ꯂꯣꯏꯅꯅ ꯊꯕꯛ ꯑꯁꯤꯗ ꯃꯁꯛ ꯅꯥꯏꯕ ꯃꯤꯑꯣꯏꯁꯤꯡ ꯌꯥꯎꯔꯝꯕ ꯌꯥꯏ꯫ ꯁ꯭ꯄꯥ ꯑꯗꯨꯒꯤ ꯃꯄꯨ ꯑꯇꯨꯜ ꯗꯤꯋꯥꯔ ꯂꯩꯇ꯭ꯔꯤꯉꯩꯒꯤ ꯃꯇꯝꯗ ꯁ꯭ꯄꯥ ꯑꯗꯨ ꯌꯦꯡꯁꯤꯟꯕꯒꯤ ꯊꯕꯛ ꯃꯍꯥꯛꯀꯤ ꯃꯅꯥꯎ ꯍꯁꯠ ꯗꯤꯋꯥꯔ ꯀꯧꯕ ꯑꯃꯅ ꯌꯦꯡꯁꯤꯜꯂꯤ ꯍꯥꯏꯕ ꯄꯨꯂꯤꯁꯅ ꯈꯪꯕ ꯉꯝꯈꯤꯕꯒ ꯂꯣꯏꯅꯅ ꯄꯨꯂꯤꯁꯅ IPCꯒꯤ ꯁꯦꯛꯁꯟꯁꯤꯡ 370 ꯀ꯭ꯂꯣꯁ 3 ꯑꯃꯁꯨꯡ 34 ꯑꯃꯗꯤ ꯏꯃꯣꯔꯦꯜꯁ ꯕꯤꯖꯤꯅꯦꯁꯀꯤ ꯁꯦꯛꯁꯟꯁꯤꯡ 3, 4 ꯑꯃꯁꯨꯡ 5ꯀꯤ ꯃꯈꯥꯗ ꯀꯦꯁ ꯑꯃ ꯔꯦꯖꯤꯁꯇꯔ ꯇꯧꯔꯦ ꯍꯥꯏꯔꯤ꯫ ꯂꯣꯏꯁꯤꯜꯂꯛꯄ ꯑꯣꯏꯅ ꯄꯥꯎꯅꯐꯝ ꯄꯥꯎꯆꯦꯗꯒꯤ ꯑꯇꯣꯞꯄ ꯄꯥꯎ ꯑꯃꯅ, ꯆꯤꯐ ꯃꯤꯅꯤꯁꯇꯔ ꯕꯤꯔꯦꯟꯒꯤ ꯋꯥꯐꯝ ITLF ꯀꯨꯀꯤ ꯏꯟꯄꯤꯅ ꯌꯥꯅꯤꯡꯗꯕ ꯐꯣꯡꯗꯣꯛꯈ꯭ꯔꯦ꯫ ꯆꯤꯐ ꯃꯤꯅꯤꯁꯇꯔ ꯑꯦꯟ ꯕꯤꯔꯦꯟ ꯁꯤꯡꯍꯅ ꯏꯀꯨꯏ ꯀꯨꯏꯗꯅ ꯃꯥꯅ ꯅꯦꯁꯅꯦꯜ ꯄꯦꯄꯔ ꯑꯃꯗ ꯄꯤꯈꯤꯕ ꯏꯟꯇꯔꯚ꯭ꯌꯨ ꯑꯃꯗ ꯍꯧꯖꯤꯛ ꯁ꯭ꯇꯦꯠ ꯑꯁꯤꯗ ꯊꯣꯛꯂꯤꯕ ꯏꯔꯥꯡ ꯑꯁꯤ ꯑꯥꯏꯟ ꯀꯥꯏꯅ ꯆꯪꯂꯛꯄ ꯇ꯭ꯔꯥꯏꯕꯦꯜ ꯁꯦꯛꯁꯟ ꯈꯔꯅ ꯆꯍꯤ ꯑꯃꯒꯤ ꯃꯃꯥꯡꯗ ꯊꯧꯔꯥꯡ ꯇꯧꯔꯝꯂꯦ ꯍꯥꯏꯈꯤꯕ ꯑꯗꯨ ꯀꯨꯀꯤ ꯖꯧꯒꯤ ꯕꯣꯗꯤ ꯑꯣꯏꯔꯤꯕ ITLF ꯑꯃꯁꯨꯡ ꯀꯨꯀꯤ ꯏꯟꯄꯤ ꯃꯅꯤꯄꯨꯔꯅ ꯌꯥꯅꯤꯡꯗꯕ ꯐꯣꯡꯗꯣꯛꯈ꯭ꯔꯦ꯫ ITLF indigenous tribal leaders ꯐꯣꯔꯝꯒꯤ ꯆꯦꯔꯣꯜ ꯑꯃꯅ ꯍꯥꯏ, ꯊꯣꯛꯂꯤꯕ ꯏꯔꯥꯡ ꯑꯁꯤꯒꯤ ꯃꯇꯥꯡꯗ ꯆꯤꯐ ꯃꯤꯅꯤꯁꯇꯔ ꯑꯦꯟ ꯕꯤꯔꯦꯟ ꯁꯤꯡꯍꯅ ꯑꯣꯏꯗꯕ ꯉꯥꯡꯂꯦ꯫ ꯃꯍꯥꯛꯅ ꯐꯣꯡꯗꯣꯛꯂꯤꯕ ꯋꯥꯐꯝ ꯑꯗꯨ ꯀꯨꯀꯤꯖꯧ ꯃꯤꯌꯥꯝꯅ ꯊꯦꯡꯅꯔꯤꯕ ꯑꯋꯥꯕ ꯈꯨꯗꯤꯡꯃꯛ ꯑꯁꯤꯒꯤ ꯃꯥꯌꯣꯛꯇꯅꯤ꯫ ꯏꯔꯥꯡ ꯑꯁꯤꯗ ꯃꯤ ꯀꯌꯥꯒꯤ ꯄꯨꯟꯁꯤ ꯃꯥꯡꯈ꯭ꯔꯦ, ꯃꯤ ꯀꯌꯥ ꯂꯥꯟꯖꯦꯟꯅꯈ꯭ꯔꯦ ꯑꯃꯁꯨꯡ ꯍꯤꯡꯅꯕ ꯂꯝꯕꯤ ꯄꯨꯝꯅꯃꯛ ꯃꯥꯡꯈ꯭ꯔꯦ꯫ ꯊꯣꯛꯂꯤꯕ ꯏꯔꯥꯡ ꯑꯁꯤ ꯇ꯭ꯔꯥꯏꯕꯦꯜ ꯃꯤꯌꯥꯝꯅ ꯆꯍꯤ ꯑꯃꯒꯤ ꯃꯃꯥꯡꯗ ꯊꯧꯔꯥꯡ ꯇꯧꯔꯕꯅꯤ ꯍꯥꯏꯔꯕꯗꯤ, ꯏꯔꯥꯡ ꯑꯁꯤ ꯊꯣꯛꯂꯛꯄ ꯃꯇꯝꯗ ꯀꯨꯀꯤꯖꯧꯒꯤ ꯂꯝꯗꯝꯁꯤꯡꯗ ꯃꯩꯇꯩꯁꯤꯡꯒꯤ ꯄꯨꯟꯁꯤ ꯃꯥꯡꯈꯤꯗꯕꯒꯤ ꯃꯔꯝ ꯀꯔꯤꯅꯣ? ꯑꯃꯔꯣꯝꯗ, ꯀꯨꯀꯤꯖꯧꯒꯤ ꯃꯤ ꯀꯌꯥ ꯏꯝꯐꯥꯜꯗ ꯋꯥꯔꯅꯤꯡ ꯑꯃꯠꯇ ꯄꯤꯗꯅ ꯍꯥꯠꯈꯤꯕ ꯀꯔꯤꯒꯤꯅꯣ? ꯀꯔꯝꯕ ꯀꯝꯃꯨꯅꯤꯇꯤꯅ ꯏꯔꯥꯡ ꯑꯁꯤ ꯊꯣꯛꯍꯟꯅꯕ ꯊꯧꯔꯥꯡ ꯇꯧꯕꯅꯣ ꯍꯪꯂꯤ꯫ ꯅꯦꯁꯅꯦꯜ ꯃꯤꯗꯤꯌꯥ ꯀꯌꯥꯅ ꯁꯦꯟꯇ꯭ꯔꯦꯜ ꯁꯦꯀ꯭ꯌꯨꯔꯤꯇꯤ ꯐꯣꯔꯁꯅ ꯐꯣꯡꯗꯣꯛꯈꯤꯕ ꯋꯥꯐꯝ ꯀꯌꯥ ꯊꯝꯈ꯭ꯔꯦ꯫ ꯋꯥꯐꯝꯁꯤꯡ ꯑꯗꯨꯗ ꯃꯩꯇꯩꯒꯤ ꯑꯔꯥꯝꯕꯥꯏ ꯇꯦꯡꯒꯣꯜꯅ ꯀꯨꯀꯤꯖꯧ ꯃꯤꯌꯥꯝꯗ ꯑꯦꯇꯦꯛ ꯇꯧꯏ ꯍꯥꯏꯈ꯭ꯔꯦ꯫ ꯀꯨꯀꯤꯖꯧ ꯒ꯭ꯔꯨꯞꯅꯗꯤ ꯃꯩꯇꯩ ꯁꯤꯚꯤꯂꯤꯌꯟꯗ ꯇꯥꯔꯒꯦꯠ ꯇꯧꯗꯦ ꯍꯥꯏꯅ ꯐꯣꯡꯗꯣꯛꯄ ꯂꯩꯈ꯭ꯔꯦ ꯍꯥꯏꯅꯁꯨ ITLFꯀꯤ ꯆꯦꯔꯣꯜ ꯑꯁꯤꯅꯁꯨ ꯍꯥꯏꯔꯤ꯫ ꯁꯦꯄꯔꯦꯠ ꯅꯦꯁꯟ ꯗꯤꯃꯥꯟ ꯇꯧꯅꯕꯒꯤꯗꯃꯛ ꯀꯨꯀꯤꯖꯧꯅ ꯏꯔꯥꯡ ꯑꯁꯤ ꯊꯣꯛꯍꯟꯕꯅꯤ ꯍꯥꯏꯅ ꯆꯤꯐ ꯃꯤꯅꯤꯁꯇꯔꯅ ꯃꯔꯥꯜ ꯁꯤꯔꯤꯕꯗꯨꯒꯤ ꯑꯗꯨꯗꯤ ꯃꯩꯇꯩ ꯀꯝꯃꯨꯅꯤꯇꯤꯅ ꯀꯥꯡꯂꯨꯞ ꯑꯃꯕꯨ ꯃꯨꯊꯠꯅꯕ ꯍꯣꯠꯅꯔꯛꯄꯅꯅꯤ ꯍꯥꯏꯔꯤ꯫ ꯃꯦ 3ꯗꯒꯤ ꯏꯔꯥꯡ ꯊꯣꯛꯂꯛꯈꯤꯕ ꯑꯗꯨ ꯀꯨꯀꯤꯖꯧꯒꯤ ꯁꯨ ꯒ꯭ꯔꯨꯞꯇ ꯂꯩꯔꯤꯕꯁꯤꯡꯒ ꯁꯦꯟꯇꯔꯒ ꯃꯦ 8 ꯑꯦꯒ꯭ꯔꯤꯃꯦꯟ ꯑꯃ ꯁꯥꯏꯟ ꯇꯧꯅꯒꯗꯕꯅꯤ꯫ ꯃꯗꯨꯗ ꯃꯅꯤꯄꯨꯔꯒꯤ ꯆꯤꯐ ꯃꯤꯅꯤꯁꯇꯔꯅ ꯁꯥꯟꯇꯤ ꯄꯥꯝꯗꯕꯗꯒꯤ ꯏꯔꯥꯡ ꯑꯁꯤ ꯆꯤꯐ ꯃꯤꯅꯤꯁꯇꯔꯅ ꯊꯣꯛꯍꯟꯕꯅꯤ ꯍꯥꯏꯕ ꯌꯥꯏ꯫ ꯀꯨꯀꯤꯖꯧꯅꯗꯤ ꯊꯣꯛꯍꯟꯕ ꯂꯩꯇꯦ ꯍꯥꯏꯔꯤ꯫ ꯁꯤꯑꯣ ꯂꯁꯤꯅ ꯍꯥꯏ, ꯆꯤꯐ ꯃꯤꯅꯤꯁꯇꯔꯅ ꯄꯥꯡꯊꯣꯛꯈꯤꯕ War on Drug, Indian Forest Act 1927 implement ꯇꯧꯕ ꯑꯃꯁꯨꯡ ꯏꯂꯤꯒꯦꯜ ꯏꯃꯤꯒ꯭ꯔꯦꯟꯠꯒꯤ ꯋꯥꯐꯝ ꯑꯁꯤꯗꯤ ꯀꯨꯀꯤꯖꯧ ꯃꯤꯌꯥꯝ ꯑꯃꯗꯤ ꯃꯁꯤꯅ ꯈꯨꯟꯗꯥꯔꯤꯕ ꯃꯐꯝꯁꯤꯡꯗ ꯇꯥꯔꯒꯦꯠ ꯇꯧꯕꯅꯤ꯫ ꯀꯨꯀꯤꯖꯧ ꯀꯝꯃꯨꯅꯤꯇꯤꯒꯤ ꯃꯥꯏꯀꯩꯗꯒꯤꯗꯤ ꯆꯨꯝꯅꯒꯤ ꯄ꯭ꯔꯣꯇꯦꯁ ꯇꯧꯕ ꯈꯛꯇꯅꯤ꯫ ꯃꯩꯇꯩꯒꯤ ꯈꯨꯠꯂꯥꯏ ꯄꯥꯏꯕ ꯑꯔꯥꯝꯕꯥꯏ ꯇꯦꯡꯒꯣꯜ ꯑꯃꯁꯨꯡ ꯃꯩꯇꯩ ꯂꯤꯄꯨꯟꯅ ꯚꯥꯏꯑꯣꯂꯦꯟꯁꯀꯤ ꯊꯧꯗꯣꯛ ꯑꯁꯤ ꯊꯣꯛꯍꯟꯅꯅꯕ ꯊꯧꯔꯥꯡ ꯇꯧꯔꯛꯄꯅꯤ꯫ ꯃꯁꯤꯅ ꯃꯔꯝ ꯑꯣꯏꯔꯒ ꯇꯝꯄꯥꯛꯀꯤ ꯂꯝꯗ ꯀꯨꯀꯤꯖꯧꯒꯤ ꯃꯤ 100ꯔꯣꯝ ꯁꯤꯈꯤꯕꯅꯤ꯫ ITLFꯅ ꯁꯦꯟꯇ꯭ꯔꯦꯜ ꯒꯣꯚꯔꯟꯃꯦꯟꯠꯇ ꯗꯤꯃꯥꯟ ꯇꯧꯔꯤꯕꯗꯤ ꯀꯨꯀꯤꯖꯧ ꯀꯝꯃꯨꯅꯤꯇꯤ ꯑꯁꯤ ꯃꯩꯇꯩꯁꯤꯡꯗꯒꯤ ꯇꯣꯈꯥꯏꯅ ꯊꯝꯕꯤꯌꯨ, ꯀꯥꯡꯂꯨꯞ ꯑꯃꯕꯨ ꯑꯔꯥꯟꯕ ꯑꯣꯏꯅ ꯎꯍꯟꯕ ꯒꯣꯚꯔꯟꯃꯦꯟꯠ ꯑꯁꯤꯗ ꯀꯨꯀꯤꯖꯧꯅ ꯌꯥꯕ ꯉꯝꯂꯣꯏ ꯍꯥꯏꯕꯁꯤꯅꯤ ꯍꯥꯏꯔꯤ꯫ ꯃꯔꯛꯁꯤꯗ ꯀꯨꯀꯤ ꯏꯟꯄꯤ ꯃꯅꯤꯄꯨꯔꯒꯤ ꯄꯕ꯭ꯂꯤꯁꯤꯇꯤ ꯁꯦꯀ꯭ꯔꯦꯇꯔꯤ ꯖꯥꯡꯈꯣꯂꯨꯟ ꯍꯥꯎꯀꯤꯞꯅ ꯊꯣꯛꯄ ꯆꯦꯔꯣꯜ ꯑꯃꯁꯨ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡ ꯏꯀꯨꯏ ꯀꯨꯏꯗꯅ ꯅꯦꯁꯅꯦꯜ ꯄꯦꯄꯔꯁ ꯇꯥꯏꯝꯁ ꯑꯣꯐ ꯏꯟꯗꯤꯌꯥꯗ ꯐꯣꯡꯗꯣꯛꯈꯤꯕ ꯋꯥꯐꯝ ꯑꯗꯨ ꯌꯥꯅꯤꯡꯗꯦ ꯍꯥꯏꯔꯤ꯫ ꯊꯣꯛꯂꯤꯕ ꯏꯔꯥꯡ ꯑꯁꯤ ꯀꯨꯀꯤꯖꯧ ꯀꯝꯃꯨꯅꯤꯇꯤꯅ ꯊꯣꯛꯍꯟꯅꯅꯕ ꯊꯧꯔꯥꯡ ꯇꯧꯕ ꯂꯩꯇꯦ꯫ ꯃꯩꯇꯩꯒꯤ ꯑꯣꯔꯒꯅꯥꯏꯖꯦꯁꯟ ꯑꯔꯥꯝꯕꯥꯏ ꯇꯦꯡꯒꯣꯜ ꯑꯃꯁꯨꯡ ꯃꯩꯇꯩ ꯂꯤꯄꯨꯟꯅ ꯑꯀꯛꯅꯕ ꯀꯥꯡꯂꯨꯞ ꯑꯃꯒꯤ ꯃꯊꯛꯇ ꯆꯠꯊꯕ ꯂꯥꯟꯅꯤ꯫ ꯀꯨꯀꯤꯖꯧ ꯀꯝꯃꯨꯅꯤꯇꯤꯅ ꯃꯩꯇꯩꯁꯤꯡꯅ ꯆꯠꯊꯔꯛꯄ ꯊꯧꯑꯣꯡ ꯑꯁꯤ ꯌꯥꯅꯤꯡꯗꯕꯗꯒꯤ ꯀꯟꯁꯇꯤꯇ꯭ꯌꯨꯁꯟꯒꯤ ꯄ꯭ꯔꯣꯚꯤꯖꯟ ꯑꯃꯒꯤ ꯃꯈꯥꯗ ꯁꯦꯄꯔꯦꯠ ꯑꯦꯗꯃꯤꯅꯤꯁꯇ꯭ꯔꯦꯁꯟ ꯑꯁꯤ ꯗꯤꯃꯥꯟ ꯇꯧꯕꯅꯤ ꯍꯥꯏꯔꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫